ꯐꯝꯃꯦꯕ꯫ ꯃꯄꯥꯗꯨꯗꯤꯅꯦ ꯌꯥꯝ ꯐꯩꯌꯦꯕ, ꯑꯗꯨꯒ ꯃꯆꯥꯅꯨꯄꯥꯗꯣ ꯈꯔ ꯃꯁꯛ ꯀꯥꯛꯏ ꯈꯔ꯫ ꯂꯥꯛꯑꯣ, ꯅꯪ ꯄꯨꯔꯒ ꯑꯍꯥꯟꯕ ꯄꯨꯔꯛꯀꯦ꯫ ꯑꯗꯣ ꯑꯁꯤꯁꯦꯅꯦ, ꯃꯔꯤꯁꯤꯒꯗ ꯀꯦꯖꯤ 1ꯒ 800ꯅꯦꯕ꯫ ꯑꯩꯈꯣꯏ ꯁ꯭ꯋꯥꯏ ꯂꯩꯃꯤꯟꯅꯕꯁꯤꯡꯁꯤꯅ ꯍꯥꯏꯔꯛꯄ꯭ꯔꯥ ꯀꯩꯅꯣ, ꯀꯩꯅꯣ ꯔꯣꯠꯀꯁꯤꯅ, ꯁ꯭ꯇꯤꯜ ꯔꯣꯠꯀꯁꯤꯅ ꯀꯗꯥꯏꯗ ꯄꯨꯔ ꯆꯠꯂꯤꯅꯣ ꯍꯥꯏꯅ ꯈꯔ꯫ ꯁꯤꯅꯤ ꯆꯤꯟ ꯋꯥꯔꯛꯄ ꯉꯝꯗꯕ ꯍꯥꯏꯁꯦ꯫ ꯍꯧꯖꯤꯛꯇ ꯑꯁꯤ ꯆꯥꯔꯒꯇꯅꯤ ꯂꯥꯎ ꯑꯏꯪꯕꯁꯦ ꯊꯛꯑꯒꯗ꯫ ꯍꯥꯏ ꯃꯌꯥꯝ, ꯒꯨꯗ ꯃꯣꯔꯅꯤꯡ꯫ ꯉꯁꯤꯗꯤ ꯑꯩꯈꯣꯏ ꯁꯣꯅꯨꯒ ꯕꯔꯨꯒꯒꯤ ꯑꯩꯅꯅꯦ ꯃꯨꯛ ꯈꯔ ꯂꯩꯕ, ꯃꯨꯛ ꯈꯔ ꯂꯩꯕꯗꯨꯅ ꯃꯌꯥꯡꯒꯤ, ꯃꯌꯥꯡꯒꯤꯗꯤ ꯑꯩꯈꯣꯏꯒꯤꯗꯤ ꯈꯦꯆꯤꯁꯦ ꯁꯨꯝ ꯐꯔꯥ ꯐꯔꯥ ꯂꯥꯎꯏꯗꯅ, ꯑꯩꯈꯣꯏ ꯃꯩꯇꯩꯅ ꯆꯥꯕꯗꯤ꯫ ꯃꯌꯥꯡꯒꯤ ꯑꯗꯨꯃꯥꯏꯅ ꯍꯤꯟꯖꯥꯡ ꯈꯔ ꯍꯥꯞꯆꯤꯜꯂ ꯂꯕ꯭ꯔꯥ ꯇꯧꯅ ꯑꯩꯅ ꯊꯣꯡꯖꯤꯜꯂꯦ ꯃꯣꯏ ꯑꯅꯤꯒꯤ꯫ ꯁꯨꯃꯥꯏꯅ ꯄꯤꯖꯕꯤꯔꯒꯦ ꯍꯥꯏꯅ ꯑꯩꯈꯣꯏ ꯍꯧꯖꯤꯛ ꯕ꯭ꯔꯦꯛꯐꯥꯁ ꯇꯧꯗꯣꯏꯅꯦꯕ ꯑꯅꯤꯁꯦ꯫ ꯑꯗꯨꯒ ꯑꯩꯒꯤꯅ ꯁꯦ, ꯀꯩꯅꯣꯗꯒ ꯃꯈꯨꯝꯗꯒ ꯂꯣꯏ ꯆꯨ ꯂꯣꯏꯔꯦ꯫ ꯁꯤꯅ ꯑꯩꯒꯤꯅ ꯑꯇꯥꯒꯤ ꯇꯟꯁꯦ, ꯑꯇꯥꯒꯤꯅꯦꯕꯅꯦ, ꯍꯩꯔꯒ ꯆꯥꯒ ꯊꯛꯑꯅꯤ꯫ ꯃꯣꯏ ꯑꯅꯤꯒꯤꯅ ꯂꯕ꯭ꯔꯥꯁꯦ ꯄꯤꯖꯔꯅꯤ꯫ ꯁꯤꯗꯅ ꯑꯩꯒꯤ ꯆꯥ ꯂꯣꯜꯂꯦ, ꯑꯗꯨꯒ ꯑꯉꯥꯡ ꯑꯅꯤꯒꯤꯁꯦ ꯈꯥꯏꯗꯣꯛꯑ ꯄꯤꯕꯤꯈ꯭ꯔꯒꯦ꯫ ꯈꯔ ꯊꯦꯡꯖꯤꯜꯂꯛꯑꯦ ꯑꯌꯨꯛꯁꯦ꯫ ꯆꯥꯃꯁ ꯑꯃꯃꯝ ꯍꯥꯞꯆꯤꯟꯕꯤꯔꯒ ꯃꯣꯏ ꯑꯅꯤ ꯆꯥꯔꯣ ꯍꯥꯏꯒꯦ꯫ ꯆꯥꯔꯣꯁꯦ꯫ ꯁꯥꯔꯝꯒꯅꯤ ꯁꯤꯁꯦ, ꯀꯩꯅꯣ ꯇꯧꯍꯜꯂꯣ꯫ ꯑꯁ, ꯃꯩꯈꯨ ꯕꯪ ꯕꯪ ꯍꯧꯔꯦ꯫ ꯍꯥꯎꯒꯗ꯭ꯔꯣ ꯕꯥꯕꯨ? बहुत अच्छा। ꯏꯃꯥ ꯏꯄꯦꯝꯃ, ꯀꯩꯅꯣꯅꯦ? ꯃꯥꯅ ꯑꯃꯨꯛ ꯍꯦꯟꯗꯣꯔꯛꯄꯁꯤꯗꯅꯤ꯫ ꯏꯪꯗꯧꯔꯕꯅꯤ, ꯆꯥꯔꯣ꯫ ꯗꯗꯥ ꯏꯁꯤꯡ ꯈꯥꯏꯗꯣꯛꯏ꯫ ꯑꯩꯈꯣꯏ ꯁꯣꯅꯨꯗꯤ ꯌꯦꯡꯉꯨ, ꯁꯥꯟꯅꯕꯗ ꯃꯥ ꯆꯦꯟꯕꯗ ꯀꯥꯂꯤꯌꯥ ꯑꯣꯜꯂꯦ ꯌꯦꯡꯉꯨ꯫ ꯁꯣꯅꯨꯗꯤ ꯁꯥꯟꯅꯕꯗ ꯆꯥꯛ ꯆꯥꯕꯒ ꯒ꯭ꯌꯥꯟ ꯇꯥꯖꯗ꯭ꯔꯕꯅꯤ ꯃꯥ꯫ ꯆꯥꯔꯣ, ꯆꯥꯔꯣ꯫ ꯁꯥꯔꯤꯕꯣ? ꯍꯥꯎꯕ꯭ꯔꯥ ꯌꯦꯡꯉꯨ꯫ ꯑꯩꯁꯨ ꯆꯥꯁꯦ ꯍꯩꯗꯣꯛꯑꯒꯦ, ꯃꯣꯏ ꯑꯅꯤ ꯆꯥꯔꯤꯉꯩꯗ ꯑꯩꯒꯤꯁꯨ ꯆꯥꯒ ꯇꯟꯒ꯫ ꯑꯩꯁꯨ ꯏꯃꯨꯡꯗ ꯄꯨꯁꯜꯂ ꯊꯛꯎꯔꯒꯦ꯫ ꯀꯣꯛ ꯂꯨꯔꯨꯕꯒꯤ ꯁꯝꯁꯦ ꯆꯣꯠꯂꯦ, ꯑꯣꯂꯥꯡꯕꯁꯤꯗꯅꯦ ꯀꯣꯛ ꯁꯝꯁꯦ ꯊꯥꯗꯣꯛꯅꯤꯡꯗꯦ, ꯑꯣꯂꯥꯡꯕꯅ ꯍꯥꯏꯁꯤꯅꯤꯕꯣ꯫ ꯃꯤꯠꯀꯁꯦ ꯀꯨꯠꯂꯤꯁꯦ ꯉꯔꯥꯡ ꯅꯨꯡꯗꯥꯡꯁꯦ ꯇꯨꯝꯕ ꯌꯥꯗꯦ, ꯑꯣꯂꯥꯡꯕꯅ꯫ ꯑꯗꯨꯒꯩꯗꯤ ꯀꯥꯡꯅ ꯀꯥꯡ ꯃꯔꯣꯟ ꯑꯃ ꯆꯤꯛ, ꯑꯗꯣ ꯑꯉꯥꯡ ꯑꯅꯤꯁꯤꯗꯤ ꯇꯨꯝꯈ꯭ꯔꯕꯅꯤꯅ ꯑꯩꯅ ꯀꯥꯡ ꯆꯤꯛꯄꯒꯗꯣ ꯌꯦꯡꯗꯅ ꯂꯩꯔꯦꯕ꯫ ꯇꯨꯝꯕ ꯌꯥꯗꯦ꯫ ꯄꯨꯡ 3:30 ꯇꯥꯔꯕꯧꯅ ꯑꯩ ꯇꯨꯝꯗꯦꯕꯅꯦ꯫ ꯑꯗꯨꯝ ꯑꯣꯂꯥꯡꯕ ꯍꯥꯏꯁꯤꯅꯅꯦ ꯍꯥꯏꯁꯤꯅꯦ꯫ ꯑꯗꯣ ꯐꯦꯟ ꯑꯃꯁꯦ ꯑꯩꯅ ꯅꯍꯥꯟꯗꯤ ꯑꯩꯈꯣꯏ ꯃꯄꯥꯅ ꯄꯨꯅꯦ ꯍꯥꯏꯅ ꯇꯧꯔꯒ ꯐꯦꯟꯁꯦ ꯄꯦꯛ ꯇꯧꯁꯟꯈ꯭ꯔꯕ꯫ ꯑꯩꯅ ꯍꯥꯡꯗꯣꯛꯑꯒꯦ ꯇꯧꯕ, ꯉꯁꯤꯗꯤ ꯅꯨꯡꯗꯥꯡꯗꯤ ꯌꯥꯔꯔꯣꯏ, ꯂꯧꯊꯣꯛꯇꯕ ꯌꯥꯔꯔꯣꯏ꯫ ꯑꯃꯨꯛꯀ ꯑꯃꯨꯛ ꯄꯦꯛ ꯇꯧꯔꯁꯨ ꯇꯧꯅꯤ꯫ ꯈꯨꯑꯣꯂꯥꯡ ꯑꯃꯅꯤ꯫ ꯁ꯭ꯇꯦꯟ ꯐꯦꯟꯁꯦ ꯊꯥꯗꯗꯤ ꯌꯥꯔꯣꯏ꯫ ꯃꯊꯛꯀꯤ ꯐꯦꯟꯁꯦ ꯅꯨꯡꯗꯥꯡ ꯌꯧꯔꯒꯅ ꯑꯃꯨꯛ ꯍꯦꯟꯅ ꯁꯥꯒꯠꯄ ꯍꯦꯜꯂꯦꯕ꯫ ꯑꯗꯨꯅ ꯈꯨꯠꯁꯥ ꯑꯃꯅꯤ꯫ ꯁꯝꯁꯨ ꯉꯁꯤ ꯇꯨꯝꯊꯣꯛꯎꯕꯒꯤ ꯁꯥꯕꯅ ꯂꯣꯏꯔꯦꯁꯦ꯫ ꯉꯥꯛꯇꯪ ꯀꯩꯅꯣ ꯇꯧꯗ꯭ꯔꯗꯤ ꯆꯣꯠꯅ ꯑꯗꯨꯝ ꯂꯩꯔꯅꯤ ꯍꯥꯏꯕ, ꯃꯅꯨꯡꯁꯦ ꯀꯪꯉꯔꯣꯏꯕꯅꯦ꯫ ꯑꯗꯨꯅ ꯑꯗꯣ ꯍꯧꯖꯤꯛ ꯑꯩꯁꯨ ꯆꯥ ꯊꯛꯈꯤꯒꯦ꯫ ꯅꯣꯏ ꯑꯅꯤꯗꯤ ꯍꯥꯎꯕ꯭ꯔꯣ? ꯑꯩꯁꯨ ꯆꯥ ꯊꯛꯈꯤꯒꯦ ꯃꯌꯥꯝ ꯇꯟꯁꯤꯒ꯫ ꯆꯥꯕ ꯊꯛꯄ ꯂꯣꯏꯔꯦ ꯃꯌꯥꯝ, ꯑꯗꯩꯗꯤ ꯀꯣꯜꯂꯤꯛ ꯋꯥꯏꯔꯝ ꯐꯦꯡꯗꯣꯛꯅ ꯂꯣꯏꯔꯦꯕ꯫ ꯑꯗꯨꯒ ꯁꯣꯅꯨꯒ ꯄꯔꯨꯒ ꯃꯣꯏ ꯃꯄꯥꯟꯗ ꯁꯥꯟꯅꯗꯒꯤ ꯃꯃꯥꯟꯅꯕꯁꯤꯡ ꯀꯧꯕ ꯂꯥꯛꯏꯕꯅꯦ꯫ ꯑꯗꯣ ꯃꯣꯏ ꯑꯅꯤꯁꯦ ꯉꯥꯏꯍꯥꯛ ꯃꯣꯏ ꯃꯊꯛꯇ ꯁꯥꯟꯅꯕ ꯊꯥꯈ꯭ꯔꯒꯅꯤ꯫ ꯑꯗꯨꯒ ꯑꯩꯅꯅꯦ, ꯑꯩꯈꯣꯏꯒꯤ, ꯑꯩꯗꯤ ꯍꯥꯟꯅ ꯈꯪꯉꯝꯗꯦꯕꯅꯦ, ꯁ꯭ꯇꯤꯜꯁꯦ ꯄꯤꯔꯒ ꯑꯇꯣꯞꯄ ꯁ꯭ꯇꯤꯜ ꯑꯃ ꯑꯣꯟꯅꯕ ꯌꯥꯏ ꯍꯥꯏꯅꯅꯦ꯫ ꯑꯗꯣ ꯁ꯭ꯇꯤꯜ ꯈꯔ ꯐꯠꯇꯕ, ꯈꯔ ꯐꯠꯇꯕ ꯍꯥꯏꯗꯤꯅꯦ, ꯁꯨꯝ ꯆꯥꯛꯈꯨꯝꯗ ꯇꯦꯡꯀꯣꯠ ꯑꯀꯥꯏꯕ ꯈꯤꯇꯪ ꯈꯤꯇꯪ ꯃꯄꯥꯟ ꯀꯥꯏꯔꯞ ꯇꯧꯕꯒꯗꯨꯗꯤ ꯁꯤꯖꯤꯟꯅꯕ ꯅꯨꯡꯉꯥꯏꯇꯦꯅꯀꯣ꯫ ꯑꯗꯣ ꯃꯃꯥꯡꯗꯁꯨ, ꯄꯔꯨ ꯂꯥꯡꯒꯅꯨ, ꯃꯃꯥꯡꯗꯗꯤ ꯑꯩ ꯂꯪ ꯆꯤꯛꯄꯒꯁꯨ ꯌꯥꯎꯈ꯭ꯔꯕꯅꯦꯕ, ꯑꯗꯨ ꯈꯪꯗ꯭ꯔꯤꯉꯩꯗꯨꯒꯗꯤ꯫ ꯍꯧꯖꯤꯛꯇꯤ ꯈꯪꯉꯦ꯫ ꯅꯍꯥꯟ ꯑꯩꯅ ꯂꯥꯏꯒꯤ ꯄꯨꯈꯝ ꯃꯆꯥ ꯑꯃꯈꯛ ꯄꯤꯊ꯭ꯔꯥꯏꯒꯤ ꯑꯣꯟꯊꯣꯔꯛꯇ꯭ꯔꯥꯅꯦ? ꯑꯗꯨꯒꯗꯅꯦ ꯑꯩꯅ ꯅꯍꯥꯟꯗꯤ ꯍꯪꯕ, ꯉꯔꯥꯡꯅꯤꯅꯦ, ꯉꯔꯥꯡ ꯕꯖꯥꯔꯗ ꯆꯠꯂꯨꯕꯗ ꯑꯩꯅ ꯍꯪꯉꯦꯕ, ꯑꯗ ꯍꯪꯉꯦ, "ꯁ꯭ꯇꯤꯜꯗꯤ ꯂꯧꯕ꯭ꯔꯥ?" ꯍꯥꯏꯅ꯫ ꯃꯣꯏ ꯂꯧꯔꯦ ꯍꯥꯏꯌꯦ ꯁ꯭ꯇꯤꯜꯅꯦ꯫ ꯑꯩꯅ ꯀꯦꯖꯤꯗ ꯀꯌꯥꯅꯣ ꯍꯥꯏꯅ ꯍꯪꯉꯦꯕ, ꯂꯨꯄꯥ 40 40ꯅꯦ ꯍꯥꯏ, ꯈꯪꯉꯕ? ꯑꯗꯨꯏ ꯅꯍꯥꯟꯗꯤ ꯑꯩꯅ ꯑꯩꯈꯣꯏꯒꯤ ꯕꯪꯒꯥ ꯇꯨꯡꯒꯥ ꯌꯣꯟꯕ ꯂꯩꯇ꯭ꯔꯥꯅꯦ, ꯂꯥꯛꯇ꯭ꯔꯥꯅꯦ, ꯄ꯭ꯂꯥꯁꯇꯤꯛꯀ ꯅꯍꯥꯟ ꯕꯨꯛꯀ ꯌꯣꯟꯒꯤꯗꯣ, ꯑꯗꯨꯒꯗꯗꯤ ꯁ꯭ꯇꯤꯜ ꯂꯨꯄꯥ 20 ꯍꯥꯏꯌꯦꯕꯅꯦ꯫ ꯑꯗꯨꯒ ꯁ꯭ꯇꯤꯜ ꯑꯣꯟꯊꯣꯛꯑꯒ ꯑꯩꯈꯣꯏꯅ ꯑꯃꯨꯛ ꯁ꯭ꯇꯤꯜꯗꯨꯒꯤ ꯃꯍꯨꯠꯇ ꯁꯨꯝ ꯂꯧꯕꯗꯣ ꯄꯩꯁꯥ ꯈꯔꯕꯨꯗꯤ ꯍꯥꯞꯄ ꯃꯊꯧ ꯇꯥꯗꯣꯏꯅꯦꯕ꯫ ꯑꯗꯨꯗ ꯍꯪꯉꯨꯕꯗꯅ ꯂꯨꯄꯥ 40 ꯍꯥꯏꯅ ꯍꯥꯏꯔꯛꯄ꯫ ꯑꯗꯣ ꯑꯩꯁꯦ ꯁ꯭ꯇꯤꯜꯒꯤ ꯄꯣꯠ ꯆꯩ ꯈꯔꯗꯤ ꯂꯩꯌꯦꯕꯅꯦ, ꯍꯥꯏꯗꯤ ꯇꯦꯡꯀꯣꯠ ꯈꯤꯇꯪ ꯀꯥꯏꯔꯞ ꯇꯧꯔꯕ ꯈꯣꯠꯄꯗꯨꯗꯤ ꯅꯨꯡꯉꯥꯏꯇꯦꯅ ꯆꯥꯛꯈꯨꯝꯗ ꯁꯤꯖꯤꯟꯅꯕ꯫ ꯑꯗꯨ ꯃꯃꯥꯡꯉꯩꯗꯤ ꯈꯪꯗꯕꯉꯩꯗꯤ ꯂꯪꯆꯦꯠꯈ꯭ꯔꯦ, ꯑꯗꯣ ꯍꯧꯖꯤꯛꯇꯤ ꯈꯪꯉꯕꯅꯤꯅ ꯑꯩꯅ ꯑꯗꯨꯝ ꯊꯝꯃꯦꯕꯅꯦ꯫ ꯑꯩ ꯊꯝꯃꯦ ꯍꯥꯏꯗꯤ ꯅꯍꯥꯟ ꯑꯩꯁꯨ ꯌꯨꯝ ꯆꯠꯂꯝꯗꯥꯏꯗ ꯂꯪꯆꯦꯠꯑꯝꯕꯒꯤ ꯋꯥꯈꯜꯅꯤꯗ, ꯁꯨꯝ ꯄꯨꯔꯔꯣꯏ ꯍꯥꯏꯅꯅꯦ, ꯑꯀꯥꯏꯕꯒꯁꯦꯅꯦ ꯈꯔ ꯈꯔ ꯑꯗꯨ ꯂꯩꯌꯦꯕ꯫ ꯑꯗꯨꯗꯣ ꯍꯧꯖꯤꯛ ꯑꯗꯨ ꯍꯟꯗꯣꯛꯎꯔꯒ, ꯑꯁꯤꯁꯦ ꯄꯤꯊꯣꯛꯎꯔꯒꯅꯦ, ꯑꯀꯥꯏꯕꯁꯦ ꯄꯤꯊꯣꯛꯎꯔꯒ ꯑꯩ ꯑꯐꯕ ꯑꯩꯈꯣꯏꯒꯤ ꯁ꯭ꯇꯤꯜꯒꯤ ꯄꯨꯈꯝ ꯄꯨꯔꯛꯀꯦ ꯍꯥꯏꯅ ꯈꯜꯂꯤꯕꯅꯦ꯫ ꯁ꯭ꯇꯤꯜꯒꯤ ꯄꯨꯈꯝꯁꯦ ꯌꯨꯝꯗꯗꯤ ꯂꯩꯌꯦꯕ, ꯑꯩꯒꯤꯁꯨ ꯎꯠꯂꯛꯄꯗꯤ ꯂꯩꯌꯦꯕ ꯌꯨꯝꯗꯅꯦ꯫ ꯑꯗꯣ ꯌꯨꯝꯗꯁꯨ ꯁꯨꯝ ꯃꯊꯧ ꯇꯥꯔꯛꯄ ꯃꯇꯝ, ꯌꯨꯝꯗꯁꯨ ꯁꯨꯝ ꯃꯊꯧ ꯇꯥꯔꯛꯄꯅꯤ꯫ ꯑꯗꯨꯅ ꯍꯧꯖꯤꯛꯄꯨꯗꯤ ꯌꯨꯝꯗ ꯆꯠꯄ ꯈꯨꯗꯤꯡꯒꯤꯗꯤ ꯁꯨꯝ ꯏꯅꯦꯝꯕꯣꯛꯀꯤꯅ ꯀꯩꯒꯤꯅ ꯂꯣꯏꯅ ꯁꯤꯖꯤꯟꯅꯩꯌꯦꯕ꯫ ꯑꯩꯒꯤ ꯑꯍꯟꯕꯗꯨꯗꯤ ꯑꯗꯨꯝ ꯎꯄꯨꯗ ꯁꯨꯝ ꯂꯩꯌꯦꯕꯅꯦ꯫ ꯑꯗꯣ ꯑꯩ ꯌꯨꯝꯗꯁꯨ ꯃꯊꯧ ꯇꯥꯔꯛꯀꯅꯤꯗꯣ, ꯖꯍꯥ ꯇꯍꯥ ꯄꯔꯞ ꯊꯣꯛꯂꯛꯄ ꯍꯥꯏꯗꯣ꯫ ꯑꯗꯨꯅ ꯑꯩ ꯌꯨꯝꯗꯒꯤꯗꯤ, ꯌꯨꯝꯗ ꯄꯨꯈꯝꯗꯩꯗꯣ ꯀꯃꯥꯏꯅ ꯄꯨꯔꯛꯀꯅꯤꯀꯣ? ꯑꯗꯨꯅ ꯑꯩꯅ ꯈꯜꯂꯤꯁꯤꯒꯗꯒꯤꯅꯦ, ꯑꯩꯒꯤ ꯁ꯭ꯇꯤꯜꯒꯤ ꯄꯨꯈꯝꯅꯦ, ꯂꯩꯕꯨꯗꯤ ꯂꯩꯌꯦꯕ, ꯍꯥꯟꯅ ꯑꯩꯈꯣꯏ ꯃꯄꯥꯅꯒ ꯍꯥꯟꯅ ꯁꯤꯖꯤꯟꯅꯔꯝꯕ ꯄꯨꯈꯝ ꯅꯠꯇꯅꯤ ꯑꯩꯅ ꯁꯤꯖꯤꯟꯅꯔꯝꯃꯤꯁꯦ꯫ ꯑꯗꯨꯒ ꯑꯩꯅ ꯁꯠꯇꯤꯁꯒꯔꯗꯅꯦ ꯑꯅꯤꯈꯛ ꯂꯩꯔꯦꯕ, ꯁ꯭ꯇꯤꯜꯒꯤ ꯑꯄꯥꯛ ꯑꯄꯥꯛꯄꯅꯦ ꯑꯅꯤꯈꯛ ꯂꯩꯔꯦ꯫ ꯑꯗꯨꯒꯤ ꯃꯇꯝꯗꯗꯤ ꯌꯥꯝ ꯍꯣꯡꯉꯦ, ꯑꯅꯤꯗꯅꯦ 120 ꯇꯧꯅ ꯄꯨꯔꯛꯏꯅꯦꯕꯅꯦ, ꯑꯄꯥꯛ ꯑꯄꯥꯛꯄ꯫ ꯑꯩꯒꯤ ꯚꯤꯗꯤꯑꯣꯗꯁꯨ ꯑꯗꯨꯝ ꯌꯥꯎꯔꯝꯒꯗ꯭ꯔꯥ ꯈꯪꯗꯦ, ꯑꯗꯨꯝ ꯍꯧꯖꯤꯛ ꯌꯦꯡꯍꯜꯂꯛꯀꯦꯀꯣ꯫ ꯑꯗꯨꯗꯤ ꯂꯨꯄꯥ ꯀꯩꯅꯣ ꯇꯧꯅ ꯑꯅꯤꯗ 120ꯗ ꯄꯨꯔꯛꯈꯤꯅꯦꯕ꯫ ꯑꯗꯨꯒꯤ ꯃꯇꯝ ꯀꯨꯏꯔꯦ, ꯀꯨꯏꯔꯦ, ꯃꯃꯥꯡ ꯆꯍꯤ 10ꯃꯨꯛ ꯐꯥꯔꯕꯅꯤꯅ꯫ ꯑꯗꯣ ꯍꯧꯖꯤꯛꯁꯦ ꯀꯌꯥ ꯄꯤꯔꯕꯗꯤ ꯈꯪꯗꯦ꯫ ꯑꯩꯅꯗꯤ ꯍꯪꯉꯦꯕ, ꯑꯩꯈꯣꯏꯒꯤ ꯄꯤꯕꯁꯦ, ꯑꯃꯟꯕꯁꯤꯅ ꯂꯨꯄꯥ ꯀꯌꯥ, ꯑꯗꯨꯒ ꯅꯣꯏ ꯑꯍꯟꯕꯗꯨꯅ ꯀꯌꯥꯅꯣ ꯍꯪꯕꯗ, ꯑꯩꯈꯣꯏ ꯑꯃꯟꯕꯁꯤꯗꯤ ꯂꯨꯄꯥ 40ꯅꯤ, ꯑꯗꯨꯒ ꯅꯪꯅ ꯂꯧꯕꯒꯤ ꯃꯇꯨꯡ ꯏꯜꯂꯦ, ꯃꯣꯏꯗꯒꯤ ꯂꯧꯕꯗꯨꯗꯤ ꯃꯣꯏꯒꯤ ꯀ꯭ꯋꯥꯂꯤꯇꯤꯒꯤ ꯃꯇꯨꯡ ꯏꯜꯂꯦꯅꯅꯦ꯫ ꯑꯗꯨ ꯗꯥꯛ ꯗꯥꯛ ꯃꯌꯥꯝ ꯂꯩ ꯁ꯭ꯇꯤꯜꯒꯤꯁꯨ, ꯑꯗꯨ ꯀꯔꯝꯕ ꯄꯥꯝꯕ ꯈꯜꯂꯒ ꯑꯗꯨꯒꯤ ꯗꯥꯛꯇꯨꯒꯤ ꯍꯥꯏꯒꯅꯦꯅ꯫ ꯑꯗꯣ ꯍꯧꯖꯤꯛ ꯃꯣꯏ ꯑꯅꯤ ꯁꯥꯟꯅ ꯆꯠꯂꯤꯉꯩꯗ ꯉꯥꯏꯍꯥꯛꯇꯪ, ꯑꯩꯈꯣꯏꯁꯦ ꯌꯥꯝ ꯊꯥꯞꯇꯦꯗ, ꯑꯗꯣ ꯄꯞ ꯄꯞ ꯆꯠꯂꯒ ꯑꯩꯁꯦ ꯑꯣꯟꯊꯣꯛꯎꯒꯦ ꯍꯥꯏꯅ ꯇꯧꯕ꯫ ꯑꯗꯣ ꯑꯩ ꯍꯧꯖꯤꯛ ꯄꯤꯊꯣꯛꯎꯒꯗꯕ ꯁ꯭ꯇꯤꯜꯁꯦ ꯁꯨꯝ ꯌꯦꯡꯍꯜꯂꯛꯀꯦꯀꯣ꯫ ꯑꯗꯣ ꯑꯁꯤꯅꯤ ꯃꯌꯥꯝ, ꯍꯧꯖꯤꯛ ꯑꯩ ꯊꯕꯛ ꯐꯕꯅꯤ ꯌꯦꯡꯉꯨ꯫ ꯁꯤꯗꯤ ꯁ꯭ꯇꯤꯜꯅꯤꯗꯣ, ꯑꯁꯤꯁꯤꯡꯁꯦ ꯑꯩꯈꯣꯏꯒꯤ ꯀꯦꯇꯜꯗꯨꯅꯦꯕꯅꯦ ꯁꯤꯁꯦ꯫ ꯑꯗꯣ ꯃꯁꯤ ꯃꯅꯤꯡꯗꯒ ꯅꯞꯄ ꯁꯤꯒꯨꯝꯕ ꯁꯨꯃꯥꯏꯅ ꯇꯧꯕꯁꯦ ꯑꯩꯅ ꯍꯧꯖꯤꯛꯇ ꯂꯧꯊꯣꯛꯑꯝꯃꯤꯅꯤ ꯁ꯭ꯀ꯭ꯔꯨꯞꯅ ꯇꯧꯔꯒꯅꯦ꯫ ꯑꯗꯣ ꯁꯤꯗꯤ ꯃꯣꯏ ꯂꯧꯔꯣꯏꯕ ꯄ꯭ꯂꯥꯁꯇꯤꯛꯅꯤꯅ, ꯑꯗꯨꯅ ꯑꯩꯅ ꯁꯤꯁꯦ ꯄ꯭ꯂꯥꯁꯇꯤꯛꯁꯦ ꯂꯧꯊꯣꯛꯑꯣꯕ꯫ ꯑꯗꯨꯒ ꯑꯩꯗꯤ ꯑꯁꯤꯁꯦ, ꯑꯁꯤꯒꯤ ꯀꯩꯅꯣꯁꯦ, ꯁ꯭ꯇꯤꯜꯔꯥ ꯀꯔꯤꯅꯣ, ꯇꯤꯟꯅꯤ ꯍꯥꯏꯔꯛꯀꯗ꯭ꯔꯥ ꯀꯔꯤ ꯍꯥꯏꯔꯛꯀꯗꯣꯏꯅꯣ ꯈꯪꯗꯦ꯫ ꯑꯁꯤꯁꯦ ꯈꯜꯂꯤꯕ ꯑꯩꯅ ꯈꯟꯖꯥꯟꯅꯅ ꯂꯩꯔꯦ꯫ ꯂꯨꯝꯗꯤ ꯂꯨꯝꯕꯅꯤꯅ ꯄꯨꯁꯤꯔꯥ ꯄꯨꯔꯔꯣꯏꯁꯤꯔꯥ, ꯑꯣꯏꯔꯝꯒꯗ꯭ꯔꯥ ꯑꯣꯏꯔꯝꯃꯣꯏꯗ꯭ꯔꯥ ꯍꯥꯏꯅ ꯑꯗꯨꯝ ꯈꯜꯂꯦ꯫ ꯑꯁꯤꯝꯗꯤ ꯇꯣꯛꯑꯦ꯫ ꯑꯗꯨꯒ ꯁꯤꯗ ꯂꯩꯔꯦ ꯑꯩꯅ ꯑꯩꯒꯤ ꯁ꯭ꯇꯤꯜ ꯈꯔ ꯂꯩ, ꯑꯁꯤꯝꯗꯤ ꯂꯩꯔꯦꯅꯀꯣ, ꯁꯤꯗꯤ ꯄꯤꯌꯣꯔ ꯁ꯭ꯇꯤꯜꯅꯦ ꯍꯥꯏꯅ ꯈꯪꯉꯦ꯫ ꯑꯗꯨꯑꯣꯏꯗꯤ ꯑꯁꯤꯁꯦ, ꯑꯁꯤꯒꯤ ꯈꯨꯖꯥꯏ ꯌꯥꯝꯅ ꯀꯣꯞꯄꯦꯕ꯫ ꯑꯁꯤꯗꯗꯤ ꯑꯩ ꯁꯤꯕꯨꯗꯤ ꯁꯤꯖꯤꯟꯅꯔꯝꯃꯦ, ꯍꯧꯖꯤꯛꯐꯥꯎꯗ ꯁꯤꯖꯤꯟꯅꯔꯝꯃꯤꯅꯤ ꯁꯪꯒꯣꯝ ꯍꯥꯞꯄꯒꯅꯦ꯫ ꯑꯗꯣ ꯑꯩꯅ ꯁꯨꯝ ꯀꯣꯞꯄ ꯈꯣꯠꯄ ꯇꯧꯕꯁꯤꯗꯗꯤꯅꯦ ꯄꯤꯊꯣꯛꯈ꯭ꯔꯒꯦ ꯁꯤꯁꯦ꯫ ꯁꯤꯖꯤꯟꯅꯔꯔꯣꯏꯒꯦ꯫ ꯑꯍꯟꯕꯗꯤ ꯂꯩꯌꯦꯕ ꯑꯩꯒꯤ, ꯙꯟꯇꯦꯔꯁꯇꯒ ꯂꯩꯈꯤꯕ ꯑꯩꯒꯤ ꯑꯍꯟꯕ ꯃꯔꯤꯈꯛ ꯂꯩꯌꯦꯕ꯫ ꯑꯗꯨꯑꯣꯏꯗꯤ ꯑꯁꯤꯗꯩꯁꯤꯅ, ꯁꯤꯅꯤ ꯑꯩꯅ ꯁꯤ ꯄꯨꯈꯝꯁꯤꯁꯨ ꯌꯦꯡꯉꯨ, ꯁꯤ ꯄꯨꯈꯝꯁꯦ, ꯁꯤꯒꯁꯤꯕꯨ ꯁꯤꯖꯤꯟꯅꯕ ꯅꯨꯡꯉꯥꯏꯒꯗ꯭ꯔꯕ? ꯇꯣꯛꯀ ꯇꯥꯛꯀ, ꯇꯣꯛꯀ ꯇꯥꯛꯀ ꯇꯧꯕꯁꯤꯗꯗꯤ ꯑꯩꯅ ꯀꯩꯅꯣ ꯇꯧ, ꯌꯣꯟꯊꯣꯛꯈ꯭ꯔꯒꯦ, ꯑꯁꯤꯁꯨ ꯄꯤꯊꯣꯛꯈ꯭ꯔꯒꯦ ꯇꯧꯏꯕ꯫ ꯑꯗꯣ ꯁꯤ ꯂꯥꯏꯇꯔ ꯌꯥꯗꯕꯁꯤꯁꯨ ꯁ꯭ꯇꯤꯜꯅꯤ, ꯑꯁꯤꯁꯨ ꯑꯗꯨꯝ ꯄꯤꯈ꯭ꯔꯅꯤ꯫ ꯑꯗꯩ ꯁꯤꯅ ꯑꯩꯈꯣꯏ ꯃꯄꯥꯒꯤ ꯑꯐꯪꯕ ꯈꯨꯖꯥꯏꯗꯨꯅꯤ, ꯖꯛꯇꯣ, ꯑꯗꯨꯗꯨꯅꯦ꯫ ꯑꯁꯦ ꯁꯨꯃꯥꯏꯅ ꯀꯥꯏꯔꯞ ꯇꯧꯕꯁꯦ ꯅꯨꯡꯉꯥꯏꯇ꯭ꯔꯦꯕꯅꯦ꯫ ꯑꯁꯤ ꯄꯤꯊꯣꯛꯈ꯭ꯔꯒꯦ꯫ ꯑꯗꯨꯒꯩꯗꯤ ꯁꯤꯁꯨ ꯇꯦꯡꯀꯣꯠꯁꯨ ꯂꯩꯔꯦ, ꯇꯦꯡꯀꯣꯠꯁꯤꯁꯨ ꯃꯄꯥꯟ ꯀꯥꯏꯔꯦꯕꯅꯦ꯫ ꯇꯦꯡꯀꯣꯠꯁꯤꯁꯨ ꯃꯄꯥꯟ ꯀꯥꯏꯔꯦ, ꯑꯁꯤꯁꯨ ꯄꯤꯊꯣꯛꯈ꯭ꯔꯒꯦ꯫ ꯑꯗꯨꯒꯩꯗꯤ ꯑꯁꯤꯁꯨ, ꯑꯁꯤꯒꯤ, ꯁꯤ ꯇꯦꯡꯀꯣꯠꯁꯤꯁꯨ ꯃꯄꯥꯟꯅꯤꯁꯦ, ꯁꯤ ꯈꯔ ꯈꯔ ꯀꯥꯏꯔꯦꯕ꯫ ꯁꯤꯁꯨ ꯄꯤꯊꯣꯛꯈ꯭ꯔꯒꯦ꯫ ꯑꯁꯤꯗꯤ ꯍꯥꯟꯅꯒꯤ ꯊꯔꯃꯁ, ꯑꯩꯈꯣꯏ ꯃꯄꯥꯅ ꯍꯥꯟꯅ ꯁꯤꯖꯤꯟꯅꯔꯝꯕ ꯌꯥꯗꯔꯦ꯫ ꯑꯁꯤ ꯃꯀꯣꯛꯀꯁꯦ ꯏꯀꯣꯞ ꯀꯣꯞꯁꯜꯂꯦꯕꯅꯦ꯫ ꯑꯁꯤꯁꯨ ꯄꯤꯊꯣꯛꯈ꯭ꯔꯒꯦ꯫ ꯑꯗꯩꯗꯤ ꯑꯁꯤ ꯇꯦꯡꯀꯣꯠ ꯑꯃꯁꯤꯁꯨ ꯌꯦꯡꯉꯨꯁꯦ꯫ ꯁꯤ ꯇꯦꯡꯀꯣꯠꯁꯤꯁꯨ ꯃꯅꯨꯡꯁꯤꯗ ꯈꯣꯔꯤ ꯈꯣꯔꯤ ꯇꯧꯔꯦ, ꯄꯤꯊꯣꯛꯈ꯭ꯔꯅꯤ ꯁꯤꯒꯨꯝꯕꯒꯁꯦ꯫ ꯑꯗꯩꯗꯤ ꯑꯁꯤ ꯑꯩꯒꯤ ꯏꯁꯇꯤꯜꯒꯤꯅꯤ, ꯑꯁꯤꯒꯤ ꯍꯦꯟꯗꯜ ꯌꯥꯎꯗ꯭ꯔꯦ꯫ ꯑꯗꯩ ꯁꯤꯗꯁꯨ ꯈꯔ ꯀꯥꯏꯔꯦꯕ꯫ ꯑꯀꯥꯏꯕꯁꯤꯗꯤ ꯁꯤꯖꯤꯟꯅꯔꯔꯣꯏꯒꯦ꯫ ꯑꯗꯩꯗꯤ ꯑꯁꯤ ꯍꯧꯖꯤꯛ ꯀꯦꯇꯜꯗꯨꯒꯤ ꯃꯈꯨꯝ ꯀꯔꯤ ꯀꯔꯤꯅꯤ꯫ ꯑꯗꯨꯒ ꯑꯁꯤ ꯈꯥꯡ ꯑꯃ ꯂꯩꯔꯤ, ꯏꯁꯇꯤꯜꯒꯤ ꯈꯥꯡ ꯑꯃ, ꯃꯅꯥ ꯌꯥꯎꯗ꯭ꯔꯦ ꯁꯤꯃꯗꯤ꯫ ꯑꯁꯤ ꯏꯁꯇꯤꯜ ꯈꯥꯡꯁꯤꯁꯨ ꯄꯤꯊꯣꯛꯈ꯭ꯔꯒꯦ, ꯀꯩꯗꯧꯗꯣꯏꯅꯣ ꯍꯥꯏꯅ ꯁꯨꯝ ꯊꯝꯖꯤꯜꯂ ꯊꯝꯖꯤꯜꯂ ꯀꯩꯅꯣ ꯇꯧꯅꯤ꯫ ꯑꯗꯩꯗꯤ ꯁꯤ ꯈꯥꯕꯩ ꯑꯃ ꯃꯉꯛ ꯁꯝ ꯇꯦꯛꯈ꯭ꯔꯦ꯫ ꯑꯗꯨꯒꯩꯗꯤ ꯑꯁꯤꯁꯤꯡꯁꯤꯅ ꯔꯣꯠꯇꯨꯅꯦꯕꯅꯦ꯫ ꯑꯩ ꯑꯁꯤꯒꯨꯝꯕ ꯔꯣꯠꯁꯦ ꯂꯩꯔꯝꯃꯤꯅꯤ, ꯀꯗꯥꯏꯗ ꯂꯪꯁꯤꯈ꯭ꯔꯒꯦ ꯈꯪꯗ꯭ꯔꯦ꯫ ꯑꯗꯨꯗ ꯊꯤꯒꯠꯂꯛꯄꯗ ꯐꯪꯗ꯭ꯔꯦ꯫ ꯑꯗꯣ ꯁꯤꯒꯤ ꯀꯩꯅꯣꯁꯤꯅꯦ, ꯑꯩꯈꯣꯏ ꯀꯔꯇꯦꯟꯒꯤ ꯄꯔꯗꯥꯒꯤ ꯔꯣꯠꯇꯨꯅꯦꯕ꯫ ꯍꯧꯖꯤꯛꯇꯤ ꯊꯣꯡ ꯑꯄꯥꯛ ꯑꯄꯥꯛꯄ, ꯈꯤꯔꯀꯤꯒꯁꯦ ꯑꯄꯥꯛ ꯑꯄꯥꯛꯄ ꯇꯧꯅꯔꯕꯅꯤꯅ ꯁꯤ ꯔꯣꯠꯁꯦ ꯀꯔꯤꯝ ꯀꯥꯟꯅꯔꯔꯣꯏ꯫ ꯁꯤ ꯔꯨꯝꯁꯤꯗꯤ ꯀꯔꯤꯝꯀ ꯃꯄꯨꯅ ꯄꯤꯗꯦꯕꯅꯦ꯫ ꯑꯗꯣ ꯑꯩꯈꯣꯏꯅ ꯄꯥꯟꯈꯤꯕꯅꯤ ꯁꯤꯁꯤꯡꯁꯦ, ꯑꯄꯤꯛ ꯑꯄꯤꯛꯄꯁꯤꯡꯁꯦ꯫ ꯑꯁꯤ ꯀꯃꯥꯏꯅ ꯄꯨꯔꯨꯔꯨꯅꯤꯗꯣ? ꯑꯁꯤ ꯌꯣꯟꯊꯣꯛꯑꯒꯦ ꯍꯥꯏꯅ ꯇꯧꯕ꯫ ꯁꯤꯁꯤꯁꯨ ꯄꯤꯊꯣꯛꯈ꯭ꯔꯒꯦ꯫ ꯑꯁꯤ ꯑꯩꯒꯤꯁꯦ ꯀꯌꯥꯃꯨꯛ ꯂꯩꯕ ꯌꯦꯡꯉꯒꯅꯦ, ꯑꯗꯣ ꯑꯩ ꯄꯨꯈꯝꯗꯨꯁꯨ ꯄꯨꯔꯒ ꯂꯥꯛꯑꯅꯤ꯫ ꯑꯁꯤ ꯆꯠꯇꯣꯏꯁꯤꯅ ꯍꯦꯟꯅ ꯏꯀꯥꯏꯗ꯭ꯔꯕ? ꯏꯀꯥꯏꯗꯦꯗ, ꯀꯩ ꯏꯀꯥꯏꯕꯅꯣ ꯅꯠꯇ꯭ꯔꯥ? ꯑꯁꯤꯁꯦ ꯄꯤꯊꯣꯛꯎꯔꯒꯦ, ꯄꯦꯛ ꯑꯝꯗ ꯍꯥꯟꯖꯤꯜꯂꯒꯦ ꯁꯤꯁꯦ꯫ ꯑꯁꯤꯁꯨ ꯁꯨꯝ ꯄꯨꯔꯁꯤꯔ ꯀꯩꯅꯣ ꯈꯪꯗꯦ꯫ ꯂꯧꯔꯦ ꯐꯔꯦ, ꯂꯧꯗ꯭ꯔꯦ ꯐꯔꯦ, ꯂꯧꯔꯒ ꯂꯧꯈꯔꯦ, ꯂꯧꯗ꯭ꯔꯒ ꯑꯩꯅ ꯑꯃꯨꯛ ꯄꯨꯔꯒ ꯂꯥꯛꯑꯁꯨꯅꯦ꯫ ꯑꯁꯤ ꯕꯦꯒꯁꯤꯗ ꯍꯥꯞꯆꯤꯜꯂꯒꯦ ꯂꯣꯏꯅ꯫ ꯔꯣꯠꯁꯤꯡꯁꯤꯅ ꯃꯄꯥꯟ ꯃꯄꯥꯟꯗ ꯁꯨꯃꯥꯏꯅ ꯆꯨꯡꯉꯒꯦ꯫ ꯑꯁꯤꯝꯗꯤ ꯈꯔ ꯇꯦꯜꯂꯦ, ꯑꯁꯤꯗꯤ ꯁꯥꯡꯕꯅ꯫ ꯑꯩꯈꯣꯏ ꯁ꯭ꯋꯥꯏ ꯂꯩꯃꯤꯟꯅꯕꯁꯤꯡꯁꯤꯅ ꯍꯥꯏꯔꯛꯄ꯭ꯔꯥ ꯀꯩꯅꯣ, "ꯀꯩꯅꯣ ꯔꯣꯠꯀꯁꯤꯅ, ꯏꯁꯇꯤꯜ ꯔꯣꯠꯀꯁꯤꯅ ꯀꯗꯥꯏꯗ ꯄꯨꯔ ꯆꯠꯂꯤꯅꯣ?" ꯍꯥꯏꯅ ꯈꯔ ꯊꯨꯗꯦꯛꯑꯒ ꯄꯨꯔꯁꯤꯔ ꯀꯩꯅꯣ ꯈꯪꯗꯦ꯫ ꯆꯪꯈ꯭ꯔꯒꯦ꯫ ꯁꯤꯁꯨ ꯑꯩꯒꯤꯁꯦ ꯀꯌꯥꯝ ꯑꯣꯏꯔꯝꯗꯣꯏꯅꯣ ꯈꯪꯗꯦ꯫ ꯀꯩꯅꯣꯁꯦ ꯂꯧꯗ꯭ꯔꯗꯤ, ꯀꯔꯥꯏ, ꯑꯩꯈꯣꯏꯒꯤ ꯔꯥꯏꯁ ꯀꯨꯀꯔ ꯌꯥꯗꯕꯁꯦ ꯂꯧꯗ꯭ꯔꯗꯤ ꯌꯥꯝꯒꯅꯤꯕꯨꯗꯤ ꯊꯥꯖꯗꯦ꯫ ꯁꯤ ꯔꯥꯏꯁ ꯀꯨꯀꯔꯁꯦ ꯂꯧꯕ ꯇꯥꯔꯗꯤ ꯐꯅ ꯌꯥꯝꯒꯅꯦꯕ꯫ ꯃꯣꯏꯁꯨ ꯂꯧꯊꯣꯛꯎꯔꯅꯤꯗ, ꯃꯅꯨꯡꯗ ꯖꯣꯠ ꯀꯩꯀꯩ ꯌꯥꯎꯕꯗꯨꯗꯤ ꯏꯁꯇꯤꯜꯗꯣ ꯈꯪꯅ ꯁꯨꯝꯅꯦ꯫ ꯑꯗꯣ ꯀꯌꯥꯃꯨꯛ ꯂꯩꯕ ꯑꯥꯗ ꯃꯣꯏꯅ ꯑꯣꯜꯂꯒ ꯈꯪꯉꯅꯤ꯫ ꯑꯗꯣ ꯍꯧꯖꯤꯛ ꯑꯩ ꯂꯣꯏꯁꯜꯂꯨꯈꯤꯒꯦ꯫ ꯁꯨꯃꯥꯏꯅ ꯐꯔꯗ ꯃꯥꯜꯂꯦ꯫ ꯁꯨꯃꯥꯏꯅ ꯀꯨꯞꯁꯟꯈꯤꯕꯁꯤꯅ ꯃꯅꯨꯡꯁꯤꯗ꯫ ꯁꯣꯅꯨꯒ ꯄꯔꯨꯒꯁꯨ ꯆꯠꯈ꯭ꯔꯦ꯫ ꯑꯩꯁꯨ ꯂꯣꯏꯁꯜꯂꯒ ꯁꯝꯁꯦ ꯍꯧꯖꯤꯛꯇꯤ ꯀꯪꯉꯦ, ꯐꯖꯅ ꯄꯨꯟꯁꯤꯜꯂꯒ ꯈꯣꯠꯆꯜꯂꯒ ꯑꯁꯤ ꯄꯤꯔꯨꯔꯒꯦ꯫ ꯀꯔꯤ ꯀꯔꯤ ꯀꯌꯥ ꯑꯁꯤ ꯄꯤꯊꯣꯛꯎꯔꯒ ꯑꯩ ꯄꯨꯈꯝꯗꯣ ꯄꯨꯔꯛꯑꯒꯦ꯫ ꯑꯗꯨꯝ ꯌꯦꯡꯃꯤꯟꯅꯔꯁꯤꯀꯣ꯫ ꯁꯨꯝ ꯗꯨꯀꯥꯟꯗꯨꯗ ꯆꯪꯉꯒ ꯑꯩ ꯚꯤꯗꯤꯑꯣꯁꯦ ꯂꯧꯕ ꯉꯝꯒꯗ꯭ꯔꯥ ꯉꯝꯃꯣꯏꯗ꯭ꯔꯥ ꯈꯪꯗꯦ꯫ ꯑꯥꯗ ꯆꯠꯈ꯭ꯔꯒꯅꯦ, ꯍꯥꯏꯗꯤ ꯄꯣꯠꯄꯨ ꯌꯦꯡꯒꯗ꯭ꯔꯥ, ꯑꯩꯅꯕꯨ ꯚꯤꯗꯤꯑꯣ ꯇꯧꯒꯗ꯭ꯔꯥ ꯉꯝꯗꯦꯕ꯫ ꯑꯁꯨꯝ ꯑꯩꯈꯣꯏ ꯃꯄꯥ ꯂꯩꯃꯤꯟꯅꯕ ꯇꯥꯔꯗꯤ ꯑꯩꯅ ꯈꯜꯂꯒ ꯑꯩꯈꯣꯏ ꯃꯄꯥꯅ ꯚꯤꯗꯤꯑꯣꯒꯗꯣ ꯇꯧꯔꯗꯤ ꯈꯪꯕꯅꯦ꯫ ꯃꯄꯥꯅ ꯇꯧꯕꯤꯔꯗꯤ ꯌꯥꯕ꯫ ꯑꯗꯣ ꯌꯦꯡꯒꯦ ꯃꯌꯥꯝ, ꯑꯩꯅ ꯉꯝꯕ꯭ꯔꯥ ꯌꯦꯡꯒꯦ꯫ ꯚꯤꯗꯤꯑꯣꯗꯣ ꯇꯧꯕꯅꯦ꯫ ꯑꯥꯗꯒ ꯄꯨꯈꯝꯁꯤꯡꯗꯣ ꯃꯑꯣꯡ ꯃꯑꯣꯡ ꯀꯩꯀꯩ ꯂꯩꯕ ꯌꯦꯡꯕ꯫ ꯑꯩ ꯄꯨꯈꯝꯗꯅꯦ ꯑꯣꯟꯊꯣꯛꯀꯦ ꯍꯥꯏꯅ ꯈꯟꯕꯅꯤꯅ ꯄꯨꯈꯝꯇ ꯌꯦꯡꯉꯛꯀꯅꯦꯕ, ꯑꯇꯩꯗꯤ ꯌꯦꯡꯉꯛꯑꯔꯣꯏ꯫ ꯑꯗꯨꯝ ꯌꯦꯡꯃꯤꯟꯅꯔꯁꯤꯀꯣ ꯃꯌꯥꯝ꯫ ꯂꯣꯏꯁꯟꯕ ꯂꯣꯏꯔꯦ ꯃꯌꯥꯝ꯫ ꯁꯝꯒ ꯍꯥꯠꯇꯣꯛꯇꯅ ꯑꯣꯂꯥꯡꯕꯅꯕꯣ ꯐꯖꯅ ꯀꯩꯅꯣꯒ ꯇꯧꯅꯤꯡꯗ꯭ꯔꯦ, ꯃꯦꯀꯞꯀ ꯇꯧꯅꯤꯡꯗꯦ ꯍꯥꯏꯁꯤꯅꯦ꯫ ꯑꯗꯣ ꯕꯦꯒꯁꯦ ꯄꯨꯔ ꯆꯠꯂꯒꯦ, ꯑꯗꯨꯒ ꯃꯈꯥ ꯇꯥꯕ ꯑꯗꯨꯝ ꯌꯦꯡꯃꯤꯟꯅꯔꯁꯤꯀꯣ꯫ ꯂꯥꯛꯑꯣ, ꯅꯪ ꯄꯨꯔꯒ ꯑꯍꯥꯟꯕ ꯄꯨꯔꯛꯀꯦ꯫ ꯑꯁꯤ ꯏꯁꯇꯤꯜꯒꯁꯦ ꯃꯅꯤꯡꯒꯁꯦ ꯌꯥꯗ꯭ꯔꯕꯅꯤ꯫ ꯏꯁꯇꯤꯜ ꯐꯠꯇ꯭ꯔꯗꯤꯅꯦ, ꯁꯨꯃꯥꯏꯅ ꯃꯨꯁꯜꯂꯤ꯫ ꯑꯐꯕ ꯏꯁꯇꯤꯜꯗꯨ ꯑꯣꯏꯔꯗꯤ ꯀꯩꯝ ꯇꯧꯔꯣꯏꯗꯅꯤꯁꯦ꯫ ꯃꯥ ꯈꯨꯠꯁꯤꯕꯨ ꯄꯥꯏꯕꯕꯨ ꯆꯟꯗꯦ ꯁꯤꯗꯤ꯫ ꯕꯦꯒ ꯑꯅꯤꯗ ꯇꯧꯔꯁꯤꯔꯣ ꯀꯩꯅꯣ ꯈꯪꯗꯦꯕꯣ꯫ ꯕꯦꯒꯁꯦ ꯁꯤꯝꯇ ꯁꯨꯝ ꯄꯨꯔꯒꯦꯗ, ꯑꯅꯤꯒ ꯂꯧꯊꯣꯛꯑꯔꯣꯏꯒꯦ, ꯁꯨꯝ ꯄꯨꯈ꯭ꯔꯒ ꯂꯣꯏꯔꯦ ꯑꯗꯨꯝ꯫ ꯔꯣꯠꯁꯤꯅꯦꯕꯅꯦ ꯌꯨꯡꯈꯠꯇꯅ ꯂꯩꯔꯤꯁꯦ꯫ ꯑꯗꯣ ꯑꯗꯨꯝ ꯃꯈꯥ ꯇꯥꯕ ꯌꯦꯡꯃꯤꯟꯅꯔꯁꯤꯀꯣ꯫ ꯏꯁꯇꯤꯜꯒꯤ ꯄꯨꯈꯝ ꯃꯌꯥꯝ ꯑꯣꯟꯊꯣꯔꯛꯑꯦ, ꯑꯗꯨꯒ ꯑꯩ ꯌꯨꯝ ꯌꯧꯔꯒ ꯐꯖꯅ ꯌꯦꯡꯍꯟꯖꯔꯛꯑꯒꯦ꯫ ꯑꯗꯨꯒ ꯑꯩꯅ ꯀꯦꯅꯕꯒꯤ ꯄꯣꯠ ꯆꯩ ꯈꯛꯇꯪ ꯂꯧꯈꯤꯒꯦ ꯇꯧꯕ꯫ ꯌꯨꯝ ꯌꯧꯔꯛꯑꯦ ꯃꯌꯥꯝꯗꯣ, ꯁꯤꯗ ꯂꯩꯔꯦ ꯀꯩꯅꯣꯁꯦ, ꯄꯨꯈꯝꯁꯦ ꯋꯥꯔꯦ꯫ ꯁꯨꯝ ꯄꯣꯠ ꯆꯩꯗꯣ ꯑꯗꯨꯝ ꯊꯥꯡꯉꯒ ꯊꯥꯡꯉꯛꯑꯒꯅꯦ, ꯁꯥꯡꯗꯦ ꯍꯥꯏꯅ ꯍꯥꯏꯔꯁꯨꯅꯦ, ꯄꯣꯠꯇꯣ ꯂꯨꯝꯊꯔꯛ ꯁꯨꯝ ꯂꯨꯝꯊꯔꯛ, ꯅꯨꯡꯁꯥꯅ ꯂꯋꯥꯏꯁꯤꯗ ꯖꯪ ꯖꯪ ꯌꯩꯔꯛꯄ꯫ ꯑꯁ, ꯋꯥꯔꯦꯗ ꯐꯖꯅ꯫ ꯁꯝꯒꯁꯦ ꯄꯨꯡꯐꯥ ꯐꯥꯈ꯭ꯔꯦ꯫ ꯁꯣꯅꯨꯒ ꯄꯔꯨꯒꯁꯨ ꯀꯧꯔꯝꯕ ꯑꯩꯅ, ꯑꯗꯣ ꯉꯥꯏꯍꯥꯛ ꯂꯩꯔ ꯂꯥꯛꯀꯦ, ꯏꯃꯥꯟꯅꯕꯤꯗꯨꯅ ꯍꯥꯏ, ꯉꯥꯏꯍꯥꯛ ꯂꯩꯔ ꯊꯥꯔꯛꯀꯦ, ꯃꯣꯏ ꯑꯗꯨꯝ ꯂꯨꯗꯨ ꯁꯥꯟꯅꯔꯤ ꯍꯥꯏꯔ ꯀꯩꯅꯣꯝ ꯍꯥꯏꯔꯛꯑꯦ꯫ ꯑꯗꯣ ꯌꯦꯡꯍꯜꯂꯛꯀꯦꯀꯣ ꯃꯌꯥꯝ꯫ ꯄꯨꯈꯝꯁꯦ ꯐꯖꯩ ꯐꯖꯗꯦ ꯑꯥꯗꯗꯤ ꯌꯦꯡꯍꯜꯂꯛꯄ ꯉꯝꯗ꯭ꯔꯦꯕ꯫ ꯃꯄꯨꯗꯨꯅ ꯃꯁꯛ, ꯗꯨꯀꯥꯟꯗꯣ ꯃꯄꯥꯒ ꯃꯆꯥꯅꯤꯄꯥ ꯑꯃꯈꯛꯀ ꯐꯝꯃꯦꯕ꯫ ꯃꯄꯥꯗꯨꯗꯤꯅꯦ ꯐꯩꯌꯦꯕ, ꯑꯗꯨꯒ ꯃꯆꯥꯅꯨꯄꯥꯗꯣ ꯈꯔ ꯃꯁꯛ ꯀꯥꯛꯑꯦꯕꯅꯦ, ꯈꯔ ꯀꯥꯈꯠꯇꯅ ꯋꯥ ꯉꯥꯡꯉꯦꯕꯅꯦ꯫ ꯑꯗꯨ ꯑꯩꯉꯣꯟꯗꯕꯨꯗꯤ ꯉꯥꯡꯉꯛꯄ ꯅꯠꯇꯕ, ꯑꯃꯈꯛ, ꯅꯨꯄꯤ ꯑꯃꯈꯛ ꯂꯩ꯫ ꯅꯨꯄꯤꯗꯨꯁꯨ ꯃꯀꯣꯛ ꯐꯠꯇ꯭ꯔꯥ ꯀꯩꯅꯣ ꯈꯪꯗꯦ, ꯃꯥ ꯀꯨꯀꯔ ꯑꯃ ꯑꯣꯟꯊꯣꯛꯄꯅꯦ ꯍꯥꯏꯅ ꯂꯥꯛꯏꯕꯅꯦ꯫ ꯑꯗꯣ ꯗꯨꯀꯥꯟꯗꯕꯨ ꯑꯣꯟꯂꯥꯏꯟꯗꯅ ꯍꯣꯡꯉꯦ, ꯑꯗꯨ ꯍꯣꯡꯉꯦ ꯍꯥꯏꯅ ꯑꯗꯨꯃꯥꯏꯅ ꯍꯥꯏꯕꯤꯔꯗꯤ ꯃꯥꯁꯨ, ꯃꯣꯏꯁꯨ ꯅꯨꯡꯉꯥꯏꯒꯗ꯭ꯔꯥ? ꯑꯗꯣ ꯑꯣꯟꯂꯥꯏꯟꯗꯒꯤ ꯂꯧꯔꯨꯆꯣ ꯍꯥꯏꯅ ꯍꯥꯏꯔꯦ꯫ ꯀꯅꯥꯅ ꯂꯧꯅꯣ ꯍꯥꯏꯒꯦ ꯀꯥꯏꯅ ꯅꯨꯄꯤ ꯑꯃꯈꯛꯀꯁꯨ ꯈꯟꯅꯔꯦ꯫ ꯗꯨꯀꯥꯟꯗꯨꯗꯅ ꯃꯤ ꯚꯤꯔ꯫ ꯑꯗꯣ ꯑꯩꯒꯤꯗꯨꯁꯨ ꯑꯃꯈꯛ ꯃꯣꯏꯒꯤ ꯗꯨꯀꯥꯟꯗꯣ ꯐꯝꯕ ꯅꯨꯄꯥ ꯑꯃꯅ ꯑꯣꯟꯅ ꯈꯣꯠꯅ ꯇꯧꯔꯦꯕ꯫ ꯑꯗꯨꯒꯩꯗꯤ ꯑꯣꯟꯅ ꯈꯣꯠꯅ ꯇꯧꯔꯒ ꯑꯗꯨꯏ ꯃꯄꯥꯗꯨꯅ ꯑꯃꯨꯛ ꯑꯩ ꯄꯨꯈꯝꯁꯦ ꯄꯤꯔꯛꯑꯦ꯫ ꯑꯗꯨ ꯃꯌꯥꯝ ꯏꯁꯤꯡ ꯈꯧꯔꯥꯡꯕ ꯂꯣꯏꯔꯦ, ꯏꯁꯤꯡ ꯈꯔ ꯊꯛꯈꯤꯒꯦ꯫ ꯏꯁꯤꯡꯗꯤ ꯊꯛꯆꯜꯂꯦ ꯃꯌꯥꯝ, ꯑꯗꯨꯒ ꯏꯁꯤꯡꯁꯤꯅ ꯄꯦꯟꯗ꯭ꯔꯦꯕ꯫ ꯑꯩꯁꯦ ꯂꯣꯛꯁꯦ ꯈꯔ ꯈꯔꯗꯤ ꯁꯨꯝ ꯈꯨꯔꯦꯕ꯫ ꯈꯨꯕ ꯍꯥꯏꯗꯤꯅꯦ, ꯌꯥꯝꯅ ꯈꯨꯕꯕꯨꯗꯤ ꯅꯠꯇꯦ, ꯑꯩꯅ ꯑꯗꯨꯝ ꯐꯥꯗꯕꯨꯗꯤ ꯐꯥꯗꯖꯕꯅꯦ꯫ ꯑꯗꯣ ꯁꯤ ꯐ꯭ꯔꯤꯖꯇ ꯂꯩꯔꯝꯃꯦ꯫ ꯁꯤ ꯆꯥꯅꯤꯡꯕꯅ ꯂꯣꯏꯔꯦ꯫ ꯂꯣꯛ ꯈꯨꯕꯒ ꯀꯤꯗ꯭ꯔꯦ꯫ ꯏꯁꯤꯡꯁꯦ ꯈꯪꯗꯦ, ꯏꯁꯤꯡ ꯊꯛꯑꯁꯨ ꯏꯄꯦꯟ ꯄꯦꯟꯁꯟꯗꯕ ꯑꯗꯨꯃꯥꯏꯅ ꯇꯧꯋꯦꯕ꯫ ꯑꯁꯤ ꯇꯔꯕꯨꯖꯁꯦ ꯆꯥꯈꯤꯒꯦ, ꯑꯗꯨꯒ ꯉꯥꯏꯍꯥꯛꯇꯪ ꯄꯣꯊꯥꯔꯒ ꯃꯌꯥꯝꯗ ꯑꯗꯨꯝ ꯌꯦꯡꯍꯟꯖꯔꯛꯀꯦꯀꯣ꯫ ꯑꯣꯂꯥꯡꯕꯁꯤꯗꯁꯨ ꯃꯌꯥꯝꯗꯁꯨ ꯌꯦꯡꯕꯤꯔꯛꯀꯦ꯫ ꯇꯔꯕꯨꯖꯁꯦ ꯍꯥꯟꯅꯗꯤ ꯌꯥꯝ ꯆꯥꯔꯝꯗꯦ, ꯍꯧꯖꯤꯛꯇꯤ ꯌꯥꯝ ꯄꯥꯝꯒꯠꯂꯛꯑꯦ ꯑꯣꯂꯥꯡꯕꯁꯤꯗ꯫ ꯁꯤꯅꯤ ꯆꯤꯟ ꯋꯥꯔꯛꯄ ꯉꯝꯗꯕ ꯍꯥꯏꯁꯦ꯫ ꯍꯧꯖꯤꯛꯇ ꯑꯁꯤ ꯆꯥꯔꯒꯇꯅꯤ ꯂꯥꯎꯏ, ꯑꯏꯪꯕꯁꯦ ꯊꯛꯑꯒꯗ꯫ ꯑꯏꯪꯕꯁꯦ ꯆꯥꯔꯒꯗꯅꯦ꯫ ꯂꯝꯕꯤꯗꯁꯨꯅꯦ ꯑꯩꯅ ꯁ꯭ꯄ꯭ꯔꯥꯏꯠꯀꯗꯣ ꯆꯤꯡꯅꯤꯡꯕꯅ ꯂꯣꯏꯕꯅꯦ, ꯑꯗꯨꯒ ꯑꯩ ꯑꯗꯨꯗꯤ ꯊꯛꯂꯛꯇ꯭ꯔꯦ꯫ ꯑꯣꯂꯥꯡꯕꯁꯨꯅꯦ ꯑꯃꯨꯛ ꯍꯦꯟꯅ ꯂꯣꯛ ꯈꯨꯔꯛꯑꯗꯤ ꯍꯥꯏꯅ꯫ ꯑꯗꯨꯒ ꯑꯁꯤꯗꯤ ꯑꯗꯨꯝ ꯈꯔ ꯆꯥꯁꯜꯂꯁꯨ ꯆꯥꯔꯦ, ꯂꯣꯏꯅꯗꯤ ꯆꯥꯔꯔꯣꯏꯒꯦ꯫ ꯑꯃꯨꯛ ꯀꯤꯖꯩꯌꯦꯕ, ꯂꯣꯛ ꯈꯅꯥꯎꯁꯦ ꯑꯃꯨꯛ ꯀꯩꯅꯣ ꯇꯧꯔꯛꯀꯅꯦꯕ꯫ ꯁꯣꯅꯣꯁꯨ ꯂꯥꯛꯑꯦ, ꯃꯣꯏ ꯄꯤꯖꯔꯒꯦ꯫ ꯏꯃꯥ, ꯀꯩꯅꯣ ꯑꯩꯈꯣꯏ ꯄꯔꯨꯒꯤ ꯃꯁꯛꯁꯦ? ꯏꯃꯥ, ꯏꯃꯥ, ꯂꯩꯕꯥꯛꯅꯗ ꯁꯤ ꯀꯩꯗꯧꯔꯤꯅꯣ ꯁꯦ? ꯁꯤ ꯌꯦꯡꯉꯨꯅꯦ, ꯑꯩꯈꯣꯏ ꯄꯔꯨꯒꯤ ꯃꯃꯥꯏꯁꯦ꯫ ꯀꯩꯗꯧꯔꯤꯅꯣ ꯅꯪ? ꯍꯥ? ꯑꯗꯨ ꯀꯩꯗꯧꯔꯨꯏꯅꯣꯕ ꯅꯪ? ꯅꯣꯏ ꯀꯔꯤ ꯁꯥꯟꯅꯔꯨꯏꯅꯣ? ꯑꯆꯣ, ꯃꯈꯨꯠ ꯃꯈꯨꯠ ꯍꯥꯝꯗꯣꯛꯎꯔꯣ, ꯆꯣ, ꯅꯪ ꯋꯥꯇꯔꯃꯦꯂꯟ ꯆꯥꯊꯣꯛꯑꯣ ꯅꯪꯗꯨꯒ꯫ ꯑꯗꯣ ꯃꯌꯥꯝ ꯁꯤꯗ ꯂꯩꯔꯦ ꯑꯩꯒꯤ ꯁ꯭ꯇꯤꯜꯗꯣ꯫ ꯑꯗꯣ ꯑꯩꯅꯅꯦ, ꯀꯩꯅꯣ, ꯄꯥꯎꯗꯔ ꯂꯩꯇ꯭ꯔꯦꯕꯅꯦ꯫ ꯑꯗꯨꯒ ꯑꯩꯒꯤ ꯈꯤꯇꯪ ꯁꯨꯝ ꯀꯣꯁꯃꯦꯇꯤꯛꯇꯒꯤ ꯄꯣꯠ ꯆꯩ ꯑꯃꯅꯤꯇꯪ ꯌꯦꯡꯉꯦ꯫ ꯁꯤꯗꯅ ꯄꯨꯈꯝꯗꯣ ꯂꯩꯔꯦ꯫ ꯑꯗꯨꯒꯩꯗꯤ ꯑꯩꯅꯅꯦ ꯂꯩꯕ ꯕ꯭ꯂꯥꯎꯁ ꯗꯨꯀꯥꯟꯅꯤ, ꯑꯁꯤ ꯀꯣꯁꯃꯦꯇꯤꯛꯀꯤꯅꯤꯅꯦ, ꯄꯣꯠꯇꯨꯅꯦ꯫ ꯑꯗꯣ ꯑꯁꯤ ꯑꯩꯅ ꯕ꯭ꯂꯥꯎꯁ ꯂꯩꯕ ꯗꯨꯀꯥꯟ ꯑꯃꯈꯛ ꯂꯩꯌꯦꯕ, ꯑꯗꯨꯗꯣ ꯃꯆꯥꯅꯤꯄꯥ ꯑꯍꯟ ꯑꯃ ꯁꯤꯔꯦ ꯍꯥꯏꯅ ꯃꯣꯏ ꯗꯨꯀꯥꯟ ꯍꯥꯡꯉꯝꯗꯦ꯫ ꯑꯗꯣ ꯁꯦ ꯂꯩꯔꯦ, ꯕ꯭ꯂꯥꯎꯁ ꯑꯅꯤꯈꯛꯇꯤ ꯑꯩꯅ ꯂꯩꯔꯛꯑꯦꯕꯅꯦ꯫ ꯑꯗꯣ ꯌꯦꯡꯍꯜꯂꯛꯀꯦ꯫ ꯌꯦꯡꯉꯣ, ꯑꯁꯤꯒꯨꯝꯕ ꯕ꯭ꯂꯥꯎꯁ ꯁꯤꯝꯄꯜꯁꯤꯅ ꯑꯩꯗꯤ ꯈꯪꯗꯦ, ꯍꯅꯨꯕꯤ ꯍꯥꯏꯒꯗ꯭ꯔꯥ ꯀꯩꯅꯣ ꯈꯪꯗꯦ ꯃꯤꯅ꯫ ꯑꯗꯣ ꯁꯤꯒꯨꯝꯕꯁꯤꯅ ꯄꯥꯝꯖꯩꯌꯦꯕ, ꯑꯗꯨꯅ ꯑꯩꯅ ꯁꯤꯁꯦ ꯄꯨꯔ ꯂꯥꯛꯑꯦ꯫ ꯁꯤ ꯌꯦꯡꯉꯨꯁꯦ, ꯑꯁꯤ ꯀꯂꯔꯁꯦ ꯑꯗꯨꯝ ꯐꯖꯕ꯭ꯔꯥ ꯌꯦꯡꯉꯣ꯫ ꯑꯩ ꯁꯨꯝ ꯁꯤ ꯀꯂꯔꯁꯦ ꯑꯩꯉꯣꯟꯗ ꯑꯃꯐꯥꯎ ꯂꯩꯇꯦꯕ, ꯑꯗꯨꯒꯗꯤ ꯄꯨꯔ ꯂꯥꯛꯑꯦ꯫ ꯁꯦ ꯁꯨꯇꯤꯒꯤꯅꯤ, ꯑꯁꯤꯁꯤꯅ ꯂꯨꯄꯥ 90 ꯔꯨꯄꯤꯁ ꯄꯤ, ꯑꯗꯨꯒ ꯑꯁꯤꯒꯤ ꯀꯩꯅꯣꯁꯤꯅ 80 ꯔꯨꯄꯤꯁ ꯄꯤ꯫ ꯑꯁꯤꯁꯤꯅ ꯈꯤꯇꯪꯗꯤ ꯍꯣꯡꯉꯦ꯫ ꯃꯥꯟꯅꯗꯦꯕ, ꯐꯤꯗꯥꯁꯦ ꯈꯤꯇꯪ, ꯑꯁꯤꯅ ꯑꯃꯨꯛ ꯃꯣꯟ ꯃꯣꯟ ꯂꯥꯎꯊꯕ ꯑꯗꯨꯃꯥꯏꯅ ꯇꯧꯋꯤ꯫ ꯕ꯭ꯂꯥꯎꯁ ꯑꯅꯤꯈꯛ ꯄꯨꯔ ꯂꯥꯛꯑꯦ ꯑꯁꯤꯁꯦ꯫ ꯁꯤꯁꯤꯅ 80, ꯑꯃꯁꯤꯅ 90꯫ ꯍꯥꯝꯗꯣꯔꯕꯣ ꯅꯪ ꯃꯈꯨꯠ? ꯃꯃꯥꯏꯗꯤ ꯌꯥꯝ ꯊꯣꯔꯛꯇꯦ꯫ ꯃꯃꯥꯏꯗꯤ ꯇꯥꯊꯣꯔꯛꯇ꯭ꯔꯦ ꯉꯥꯏꯍꯥꯛ꯫ ꯐꯔꯦ, ꯃꯃꯥ ꯇꯥꯊꯣꯛꯄꯤꯔꯛꯀꯦ, ꯆꯥꯔꯣ, ꯆꯥꯔꯣ꯫ ꯑꯗꯣ ꯃꯌꯥꯝ ꯁꯤꯗ ꯂꯩꯔꯦ꯫ ꯑꯗꯒꯤ ꯑꯩꯅ ꯀꯣꯁꯃꯦꯇꯤꯛꯀꯤ ꯄꯣꯠ ꯆꯩ ꯂꯩꯔꯛꯄ ꯍꯥꯏꯗꯣ ꯑꯩꯈꯣꯏ ꯄꯥꯎꯗꯔ ꯑꯃꯈꯛꯀ, ꯁꯤꯁꯦ ꯂꯨꯄꯥ ꯀꯌꯥꯅꯣ ꯈꯪꯗꯦ, 10 ꯑꯣꯏ ꯃꯥꯜꯂꯦ꯫ ꯄꯥꯎꯗꯔ ꯂꯨꯄꯥ 10 ꯄꯤꯕꯤ ꯑꯃꯈꯛꯀ, ꯑꯗꯨꯒꯩꯗꯤ ꯑꯁꯤꯁꯤꯅ ꯂꯦꯛꯃꯤꯒꯤ ꯀꯩꯅꯣ ꯑꯃ ꯂꯩꯔꯦ, ꯂꯤꯞ ꯂꯥꯏꯅꯔ ꯑꯃ꯫ ꯑꯁꯤꯁꯦ ꯂꯧꯊꯣꯛꯈ꯭ꯔꯒꯦ꯫ ꯑꯗꯣ ꯌꯦꯡꯍꯜꯂꯛꯑꯒꯦ ꯃꯌꯥꯝ꯫ ꯑꯁꯤꯁꯦ ꯁꯤꯗꯩ ꯈꯔ ꯑꯄꯤꯛꯄꯁꯨ ꯂꯤꯍꯧꯔꯦꯕꯅꯦ꯫ ꯑꯗꯣ ꯃꯔꯤꯈꯛ ꯄꯨꯔꯛꯏꯅꯤ ꯃꯌꯥꯝꯁꯦ꯫ ꯑꯃ, ꯑꯅꯤ, ꯑꯍꯨꯝ, ꯃꯔꯤ, ꯃꯔꯤꯈꯛ ꯁ꯭ꯇꯤꯜꯒꯤ ꯄꯨꯈꯝ꯫ ꯑꯗꯣ ꯂꯧꯊꯣꯛꯑ ꯌꯦꯡꯍꯜꯂꯛꯀꯦꯀꯣ ꯐꯖꯅ꯫ ꯈꯪꯗꯦꯕꯣ, ꯇꯥꯡꯉꯤꯔꯥ ꯍꯣꯡꯉꯤꯔꯥ꯫ ꯑꯩꯅꯗꯤ ꯀꯜꯀꯇꯥꯁꯦ ꯄꯣꯠꯇꯤ ꯈꯔꯕꯨꯗꯤ ꯑꯗꯨꯝ ꯍꯣꯡꯕꯅꯦꯕꯅꯦ, ꯖꯍꯥ ꯄꯣꯠ ꯆꯩꯅꯦ꯫ ꯑꯗꯣ ꯑꯩꯅ ꯈꯜꯂꯤꯁꯤꯗꯅ ꯈꯔ ꯍꯣꯡꯒꯗ꯭ꯔꯥ ꯍꯥꯏꯅꯗꯤ ꯂꯧꯁꯜꯂꯨꯕꯅꯤ꯫ ꯈꯪꯗꯦꯕꯣ, ꯍꯣꯡꯉꯤꯔꯥ ꯇꯥꯡꯉꯤꯔꯥ꯫ ꯁꯦ ꯌꯦꯡꯉꯨꯁꯦ ꯃꯌꯥꯝ, ꯑꯁꯤ ꯄꯨꯈꯝꯁꯦ ꯌꯦꯡꯉꯨ, ꯌꯥꯝꯅ ꯍꯦꯟꯅ ꯑꯆꯧꯕꯗꯨꯁꯨ ꯅꯠꯇꯦ, ꯑꯄꯤꯛꯄꯗꯨꯁꯨ ꯅꯠꯇꯦꯕ꯫ ꯁꯤꯗꯩ ꯈꯔ ꯑꯄꯤꯛꯄꯁꯨ ꯂꯩꯍꯧꯔꯦꯕꯅꯦ꯫ ꯃꯣꯏꯅꯗꯤ ꯑꯄꯤꯛꯄꯗꯣ ꯂꯧꯅꯕ ꯍꯥꯏꯅ ꯇꯧꯕ꯫ ꯑꯩꯅ ꯑꯩꯈꯣꯏ ꯃꯩꯇꯩꯗꯗꯤ ꯌꯥꯝꯅ ꯑꯄꯤꯛꯄꯗꯣ ꯀꯩꯅꯣ ꯇꯧꯗꯦꯅꯀꯣ꯫ ꯃꯣꯏꯗꯤ ꯑꯗꯨꯝ ꯇꯟ ꯈꯔ ꯍꯥꯞꯄ, ꯑꯉꯧꯕ ꯍꯥꯞꯄꯒꯤ ꯈꯤꯇꯪ ꯄꯤꯛꯂꯞ ꯇꯧꯕ ꯑꯃꯈꯛ ꯂꯩꯌꯦꯕ꯫ ꯑꯗꯣ ꯑꯁꯤꯅꯗꯤ ꯆꯞ ꯆꯥꯔꯦ ꯍꯥꯏꯅ ꯑꯩꯅ ꯑꯁꯤꯒꯨꯝꯕꯁꯦ ꯄꯨꯔꯛꯄ꯫ ꯑꯩꯅ ꯁꯨꯝ ꯑꯩꯈꯣꯏꯒꯨꯝꯕ ꯑꯣꯏꯔꯗꯤ ꯈꯪꯗꯦ, ꯗꯤꯅꯔ ꯁꯦꯠꯇꯣ ꯑꯗꯨꯒꯨꯝꯕꯗ ꯆꯥꯔꯁꯨ ꯀꯩꯁꯨ ꯀꯥꯏꯗꯦꯕ꯫ ꯑꯍꯟ ꯂꯥꯛꯄ ꯇꯥꯔꯗꯤꯀꯣ, ꯑꯍꯟꯒ ꯁꯨꯝ ꯂꯥꯛꯄꯗꯗꯤ ꯅꯨꯡꯉꯥꯏꯇꯦꯅꯀꯣ, ꯑꯗꯨꯒꯨꯝꯕ ꯄ꯭ꯂꯥꯁꯇꯤꯛꯀꯨꯝꯕ ꯑꯩꯈꯣꯏ ꯗꯤꯅꯔ ꯁꯦꯠꯒꯨꯝꯕꯗ ꯄꯤꯖꯕꯗꯣ ꯅꯨꯡꯉꯥꯏꯇꯦꯕ ꯑꯩꯈꯣꯏ ꯑꯍꯟꯗꯗꯤ꯫ ꯁꯨꯝ ꯍꯥꯏꯗꯤ ꯑꯩꯈꯣꯏ ꯏꯀꯨꯕꯣꯏꯁꯨ ꯂꯥꯛꯅ ꯁꯤꯗꯁꯨ ꯂꯩꯔꯝꯃꯦꯅꯦ, ꯑꯗꯨꯗꯤ ꯑꯩꯈꯣꯏ ꯏꯀꯨꯕꯣꯏꯗꯁꯨ ꯑꯩꯗꯤ ꯁ꯭ꯇꯤꯜꯒꯤ ꯄꯨꯈꯝꯗꯗꯤ ꯑꯗꯨꯝ ꯄꯤꯖꯩꯌꯦꯕ꯫ ꯑꯗꯣ ꯁꯨꯝ ꯑꯍꯟ ꯑꯣꯏꯔꯞ ꯂꯥꯛꯄ ꯈꯣꯠꯄ ꯇꯧꯔꯁꯨ ꯑꯩꯅ ꯁ꯭ꯇꯤꯜꯁꯤꯗꯅ ꯂꯦꯝꯃꯤꯗꯅꯀꯣ꯫ ꯑꯗꯨꯅ ꯑꯩꯅ ꯁ꯭ꯇꯤꯜꯁꯦ ꯂꯧꯁꯟꯅ ꯑꯗꯨꯝ ꯊꯝꯕꯅꯤ ꯃꯌꯥꯝ꯫ ꯑꯁꯤ ꯌꯦꯡꯉꯨꯁꯦ꯫ ꯁꯤ ꯃꯔꯤꯈꯛꯁꯤꯗꯅꯦ, ꯃꯔꯤꯁꯤꯗ ꯀꯦꯖꯤ 1ꯒ 800 ꯒ꯭ꯔꯥꯝ, ꯀꯦꯖꯤ 1ꯒ 800 ꯒ꯭ꯔꯥꯝ ꯂꯨꯝꯃꯦꯕ꯫ ꯑꯗꯣ ꯂꯣꯏꯅ ꯂꯧꯊꯣꯛꯑ ꯌꯦꯡꯍꯜꯂꯛꯀꯦ ꯃꯌꯥꯝꯗ꯫ ꯑꯁꯤꯅꯤ ꯃꯌꯥꯝꯁꯦ ꯂꯣꯏꯅ ꯆꯞ ꯃꯥꯟꯅꯔꯦ ꯃꯌꯥꯝ꯫ ꯑꯗꯨꯒ ꯁꯤꯒꯤ ꯁꯨꯃꯥꯏꯅ ꯁ꯭ꯇꯤꯀꯔ ꯅꯞꯄꯁꯦ ꯁꯤ ꯑꯅꯤꯁꯤꯗꯗꯤ ꯌꯥꯎꯔꯝꯗ꯭ꯔꯦ꯫ ꯑꯗꯣ ꯁꯦ, ꯑꯁꯤ ꯃꯔꯤꯁꯤꯅꯤ ꯁꯨꯝ ꯌꯥꯏꯀꯣ, ꯆꯥꯎꯕꯁꯦ꯫ ꯑꯩꯒꯤ ꯏꯁꯇꯤꯜꯁꯦ ꯍꯧꯖꯤꯛ ꯁꯤꯁꯦ ꯀꯦꯖꯤꯗꯅꯦ 400ꯗ ꯍꯥꯏꯔꯛꯏ ꯃꯌꯥꯝ꯫ ꯑꯗꯣ ꯗꯥꯛ ꯗꯥꯛ ꯂꯩꯍꯧꯔꯤ, ꯁꯨꯃꯥꯏꯅ ꯇꯣꯛꯀ ꯇꯥꯛꯀ ꯂꯥꯎꯕꯁꯨ ꯂꯩꯍꯧꯔꯦꯕꯅꯦ꯫ ꯄꯨꯈꯝꯗꯣ ꯈꯤꯇꯪ ꯄꯥꯔꯞ ꯇꯧꯕꯁꯨ, ꯏꯁꯇꯤꯜꯗꯣ ꯑꯩꯈꯣꯏꯒꯤ ꯏꯃꯛ ꯃꯛꯁꯟꯕꯁꯨ ꯂꯩꯍꯧꯔꯦꯕ꯫ ꯑꯗꯣ ꯀꯦꯖꯤꯗ 270 ꯄꯤꯕ ꯂꯩꯍꯧꯔꯤ, ꯑꯗꯩꯗꯤ 350 ꯄꯤꯕ, 400 ꯄꯤꯕ, ꯑꯩꯒꯤꯁꯤꯗꯤ 400 ꯄꯤꯕ ꯑꯣꯏꯔꯦ꯫ ꯑꯗꯨꯒ 400, 480 ꯄꯤꯕꯁꯨ ꯂꯩꯍꯧꯔꯤ, 500 ꯄꯤꯕꯁꯨ ꯗꯥꯛ ꯗꯥꯛ ꯂꯩꯍꯧꯔꯤ ꯃꯌꯥꯝ꯫ ꯏꯁꯇꯤꯜꯗꯁꯨꯅꯦ ꯃꯥꯏ ꯃꯥꯏ ꯀ꯭ꯋꯥꯂꯤꯇꯤ ꯂꯩ ꯃꯥꯜꯂꯦ꯫ ꯑꯩꯁꯨ ꯑꯗꯨꯛ ꯌꯥꯝꯅ ꯍꯦꯟꯅꯗꯤ ꯈꯪꯕ ꯅꯠꯇ꯭ꯔꯦ, ꯑꯗꯨꯁꯨ ꯑꯩꯅꯅꯦ ꯇꯥꯞ ꯌꯦꯡꯕꯗ ꯑꯁꯤꯝꯗꯤ ꯄꯥꯝꯖꯔꯦꯕꯀꯣ꯫ ꯑꯩ ꯃꯌꯥꯝ ꯄꯨꯈꯝ ꯄꯨꯊꯣꯔꯛꯑꯦ ꯃꯌꯥꯝ, ꯑꯩ ꯚꯤꯗꯤꯑꯣꯒ ꯇꯧꯔꯛꯇ꯭ꯔꯦ ꯈꯔꯒ ꯅꯨꯄꯥꯗꯣ ꯁꯛ ꯀꯥꯛꯄꯗꯨꯒꯗꯤꯅꯦ꯫ ꯑꯗꯣ ꯑꯁꯤꯝꯗꯤ ꯑꯩꯅ ꯁꯨꯝ ꯄꯥꯝꯖꯔꯨꯕ ꯍꯥꯏꯇꯥꯔꯦꯀꯣ, ꯆꯞ ꯆꯥꯔꯦꯕ ꯑꯁꯤꯒꯤ ꯃꯑꯣꯡꯁꯦ, ꯁꯤꯒꯤ ꯑꯄꯥꯛꯄꯁꯦ꯫ ꯑꯗꯨꯗꯤ ꯑꯩꯅ ꯁꯤ ꯃꯔꯤꯁꯦ ꯄꯨꯔꯒ ꯂꯥꯛꯑꯦ꯫ ꯑꯗꯨꯒ ꯑꯩꯗꯤ ꯁꯤꯅꯤ ꯑꯩꯅ ꯍꯥꯟꯅꯒꯤ ꯑꯩꯅꯅꯦ, ꯁꯇꯤꯁꯒꯔꯗ ꯂꯩꯔꯛꯄ ꯍꯥꯏꯗꯣ ꯁꯤꯒ ꯁꯤꯒꯁꯦ, ꯑꯩꯒꯤꯁꯤꯅ ꯈꯔꯗꯤ ꯄꯥꯛꯑꯦ, ꯁꯤꯁꯤꯅ ꯍꯥꯟꯅꯒꯤ ꯊꯥꯏꯅꯒꯤꯁꯤꯅ ꯄꯥꯛꯑꯦ, ꯑꯁꯤꯁꯤꯅ 60 60 ꯍꯥꯏꯇꯥꯔꯦ꯫ ꯑꯁꯤ ꯗꯤꯖꯥꯏꯟꯕꯨꯗꯤ ꯃꯅꯨꯡꯗ ꯀꯔꯤꯝꯕꯨꯗꯤ ꯌꯥꯎꯗꯦꯕꯀꯣ꯫ ꯁꯨꯃꯥꯏꯅ ꯂꯩꯔꯣꯡꯒ ꯊꯣꯛꯏꯁꯦ, ꯂꯩꯔꯣꯡ ꯊꯣꯛꯇꯕꯅꯁꯨ ꯐ ꯃꯥꯜꯂꯦꯗ꯫ ꯑꯗꯣ ꯁꯨꯃꯥꯏꯅ ꯁꯤ ꯁꯤꯝꯄꯜꯗ ꯂꯩꯈꯤꯕꯅꯦꯕ, ꯑꯅꯤꯈꯛꯇ ꯑꯩꯅ 120ꯗ ꯂꯩ ꯍꯥꯏꯗꯣ꯫ ꯑꯁꯤꯁꯤꯗꯤ ꯀꯨꯏꯔꯕ, ꯆꯍꯤ 10ꯃꯨꯛ ꯐꯥꯔꯕ ꯄꯣꯠꯅꯤꯗ꯫ ꯑꯗꯣ ꯑꯁꯤꯅꯤ ꯃꯌꯥꯝ ꯄꯨꯔꯛꯏꯁꯦ꯫ ꯑꯗꯨꯒ ꯑꯩꯒꯤꯅꯦ, ꯑꯗꯨꯒ ꯑꯩꯒꯤ ꯑꯃꯟꯕ ꯀꯩꯅꯣ ꯄꯨꯕ ꯆꯠꯄꯗꯣꯅꯦ, ꯑꯁꯤꯁꯦ ꯇꯣꯇꯦꯜ ꯃꯣꯏꯅ ꯍꯥꯟꯅ ꯑꯩꯒꯤ, ꯃꯣꯏꯒꯤꯁꯦ ꯍꯥꯟꯅ ꯑꯣꯟꯊꯣꯛꯑꯦꯕ꯫ 1 ꯀꯦꯖꯤ 800 ꯒ꯭ꯔꯥꯝꯁꯤꯒꯗꯅꯦ ꯀꯦꯖꯤꯗ 400 400 ꯑꯣꯏꯔꯕꯅꯤꯅ ꯂꯨꯄꯥ 720 ꯊꯣꯛꯑꯦꯅ ꯍꯥꯏꯔꯛꯄꯀꯣ꯫ ꯑꯗꯨ ꯑꯣꯏꯗꯤ ꯑꯩꯒꯤꯗꯨꯃ ꯑꯃꯨꯛ ꯑꯣꯜꯂꯦꯕ꯫ ꯑꯩꯒꯤꯗꯨꯅ ꯑꯣꯟꯕ ꯃꯇꯝꯗ ꯔꯥꯏꯁ ꯀꯨꯀꯔꯗꯨꯗꯤꯅꯦ ꯃꯤꯛꯁꯅꯤ ꯍꯥꯏ ꯈꯪꯉꯕ꯫ ꯑꯗꯨꯅ ꯃꯣꯏ ꯑꯗꯨꯗꯣ ꯄꯥꯗꯦꯕ, ꯑꯣꯟꯗꯦꯕ, ꯂꯨꯝꯒ ꯂꯨꯝꯃꯦ, ꯃꯣꯏꯗꯨ ꯑꯣꯟꯗꯦꯕꯅꯦ꯫ ꯃꯣꯏ ꯍꯥꯏ, ꯑꯍꯥꯟꯕꯗ ꯅꯪꯒꯤ ꯄꯣꯠ ꯆꯩꯁꯤꯡꯁꯦ ꯍꯥꯟꯅ ꯑꯣꯟꯈꯤꯒꯦ ꯍꯥꯏꯅ ꯑꯩꯒꯤꯗꯣ ꯑꯣꯟꯕ ꯃꯇꯝꯗ ꯑꯩꯒꯤꯗꯣ 3 ꯀꯦꯖꯤ ꯈꯛꯇꯪ ꯍꯦꯜꯂꯦꯕ, ꯀꯦꯖꯤ 3 ꯈꯔ ꯍꯦꯟꯕꯅꯦ꯫ ꯑꯗꯨꯝ ꯑꯩꯈꯣꯏ ꯃꯄꯥꯍꯣꯏꯒꯤ, ꯑꯩꯈꯣꯏꯒꯤ ꯃꯣꯏ ꯑꯐꯪꯕꯃꯛꯁꯦ ꯖꯛꯇꯣ ꯈꯔ ꯂꯨꯝꯇꯛ ꯇꯧꯕꯅꯦꯕ꯫ ꯃꯣꯏꯁꯨ ꯌꯦꯡꯉꯦ, ꯃꯅꯨꯡꯗꯒ ꯇꯩꯕ꯭ꯔꯥ ꯈꯣꯠꯄ꯭ꯔꯥ ꯍꯥꯏ ꯇꯧꯔꯤꯔꯥ ꯀꯩꯗꯧꯔꯤꯅꯣ ꯈꯪꯗꯦ, ꯁꯨꯝ ꯑꯩꯅ ꯁꯨꯝ ꯈꯟꯖꯕꯩ ꯋꯥꯔꯤꯅꯦꯕ꯫ ꯂꯨꯝ ꯂꯨꯝ ꯂꯥꯎꯕꯅꯦꯕ꯫ ꯑꯗꯨꯒꯩꯗꯤ ꯑꯩꯈꯣꯏꯒꯤ ꯊꯔꯃꯣꯁꯇꯨꯁꯨ ꯁꯨꯝ ꯈꯔ ꯂꯨꯝꯕꯅꯤꯅ, 3 ꯀꯦꯖꯤ ꯈꯛꯇꯪ ꯍꯦꯜꯂꯦꯅ ꯍꯥꯏꯌꯦ꯫ ꯑꯗꯨꯒꯩꯗꯤ ꯃꯣꯏꯅ ꯀꯩꯅꯣꯗꯨꯒ ꯄꯥꯔꯒꯅꯦ, 3 ꯀꯦꯖꯤꯗꯗꯤ, ꯑꯩꯁꯨ ꯍꯤꯁꯥꯞꯀ ꯌꯥꯝ ꯄꯥꯔꯨꯗ꯭ꯔꯦꯗ, ꯅꯨꯡꯁꯥꯒ ꯁꯥꯕꯗꯨꯒꯗꯅꯦ 3 ꯀꯦꯖꯤꯗꯨꯗꯗꯤ ꯂꯨꯄꯥ 120 ꯑꯣꯏꯔꯦꯀꯣ, ꯈꯔ ꯍꯦꯟꯕꯗꯨꯒ ꯀꯃꯥꯏꯅ ꯇꯧꯔꯤꯕ ꯈꯪꯗꯦ꯫ ꯃꯣꯏꯅ ꯔꯥꯏꯁ ꯀꯨꯀꯔꯒꯤꯁꯦ ꯊꯝꯃꯝꯒꯦꯔꯥ ꯄꯨꯈꯤꯒꯦꯔꯥ, ꯑꯩꯅ ꯂꯨꯡꯅ ꯄꯨꯔꯁꯨ ꯄꯤꯊꯣꯛꯑꯝꯃꯒꯦ ꯍꯥꯏꯅꯅꯦ꯫ ꯃꯥ ꯂꯨꯄꯥ 10 ꯈꯛ ꯄꯤꯔꯒꯦ ꯑꯁꯤꯒꯤ ꯍꯥꯏꯅ ꯍꯥꯏ꯫ ꯑꯩꯅ ꯐꯔꯦ ꯍꯥꯏꯅ, ꯑꯗꯣ ꯐꯔꯦ ꯍꯥꯏꯅ ꯃꯣꯏ 150 ꯑꯣꯏꯍꯟꯈ꯭ꯔꯦꯕꯅꯦ ꯑꯗꯨꯗꯣ꯫ ꯑꯗꯨꯒꯩꯗꯤ ꯑꯗꯨ ꯃꯣꯏꯁꯦ 720 ꯍꯥꯏꯅ ꯍꯥꯏꯌꯦꯕ꯫ ꯑꯗꯣ ꯃꯣꯏꯅ 550 ꯈꯛ ꯄꯤꯔꯝꯃꯣ ꯄꯨꯈꯝ ꯃꯔꯤꯁꯤꯒꯤ ꯍꯥꯏꯅ ꯍꯥꯏꯔꯦ꯫ ꯑꯩꯈꯣꯏꯒꯤ, ꯑꯩꯒꯤ ꯑꯃꯟꯕꯗꯨꯒ ꯀꯩꯒ ꯀꯩꯅꯣ ꯇꯧꯔꯒꯅꯦ꯫ ꯑꯗꯣ ꯑꯩꯁꯨ ꯋꯥ ꯀꯌꯥꯝ ꯉꯥꯡꯅꯗꯉꯦ, 550 ꯈꯛ ꯄꯤꯊꯣꯛꯑꯝꯃꯒ ꯂꯥꯛꯑꯦ ꯃꯌꯥꯝꯗꯨ꯫ ꯌꯥꯝꯅ ꯀꯨꯞꯊꯤ ꯇꯥꯊꯨꯔꯨꯗ꯭ꯔꯦ, ꯁꯨꯝ ꯄꯨꯔꯒ ꯂꯥꯛꯑꯦ ꯃꯌꯥꯝ꯫ ꯑꯗꯣ ꯇꯥꯡꯕ꯭ꯔꯥ ꯍꯣꯡꯕ꯭ꯔꯥ ꯈꯪꯗꯦ ꯑꯩꯁꯨ꯫ ꯑꯗꯣ ꯂꯩꯗꯤ ꯂꯩꯍꯧꯔꯦꯕꯅꯦ, ꯏꯁꯇꯤꯜꯗꯁꯨ ꯑꯩꯈꯣꯏꯒꯤ ꯃꯌꯦꯛ ꯊꯣꯛꯍꯧꯗꯕ, ꯌꯥꯝꯅ ꯐꯖꯍꯧꯗꯕ ꯄꯣꯠꯇꯣ ꯄꯥꯏꯕꯗꯅꯦ ꯍꯜꯀꯥ ꯌꯥꯝꯅ ꯌꯥꯡꯕ ꯑꯗꯨꯃꯥꯏꯅ ꯇꯧꯕ ꯃꯑꯣꯡꯁꯨ ꯂꯩꯍꯧꯔꯦꯕ꯫ ꯑꯗꯨꯗꯤ ꯑꯍꯣꯡꯉꯦꯕꯅꯦ꯫ ꯑꯩ ꯂꯣꯛ ꯈꯨꯗꯣꯔꯦ ꯑꯃꯨꯛ꯫ ꯑꯗꯣ ꯂꯩꯕꯨꯗꯤ ꯂꯩꯍꯧꯔꯦꯁꯦ, ꯂꯨꯄꯥ ꯀꯦꯖꯤꯗ 400 ꯍꯥꯏꯔꯛꯏꯁꯦ꯫ ꯑꯩꯒꯤ ꯄꯨꯈꯝꯁꯤꯒꯤ ꯑꯣꯏꯅꯅꯤꯀꯣ, 400 ꯍꯥꯏꯁꯦ꯫ ꯑꯇꯣꯞꯄ ꯄꯨꯈꯝ ꯑꯃꯁꯨ ꯂꯩꯍꯧꯔꯦ, ꯑꯗꯨꯁꯨ ꯁꯨꯝ ꯍꯣꯡꯉꯤ꯫ ꯑꯇꯥꯡꯕ ꯑꯃꯁꯨ ꯂꯩꯍꯧꯔꯦ, ꯑꯇꯥꯡꯕ ꯑꯃꯈꯛꯅꯦ, 450 ꯍꯥꯏꯔ 470 ꯍꯥꯏꯕ꯭ꯔꯥ ꯀꯩꯅꯣ ꯈꯪꯗꯦ꯫ ꯑꯗꯨ ꯀꯦꯖꯤꯗꯣ, ꯑꯗꯨꯒꯤꯗꯨꯗꯤ ꯑꯃꯨꯛꯀ ꯑꯃꯨꯛ ꯐꯖꯍꯧꯔꯦꯕꯅꯦ, ꯄꯣꯠꯇꯣ ꯂꯨꯝ ꯂꯨꯝ ꯂꯥꯎꯕ ꯑꯗꯨꯃꯥꯏꯅ ꯇꯧꯋꯦꯕ꯫ ꯑꯗꯣ ꯌꯥꯝꯅꯁꯨ ꯂꯨꯝꯕꯩꯁꯨ ꯃꯊꯧ ꯇꯥꯗꯦ, ꯑꯩꯒꯤꯁꯤꯁꯨ ꯑꯁꯨꯝ ꯌꯥꯔꯦꯕꯅꯦ ꯑꯁꯤꯁꯦ꯫ ꯌꯥꯔꯦꯀꯣ, ꯑꯗꯨꯅ ꯌꯥꯔꯦꯕꯀꯣ꯫ ꯑꯗꯨꯅ ꯑꯩ ꯁꯤꯁꯦ ꯑꯗꯨꯝ ꯄꯨꯔꯒ ꯂꯥꯛꯑꯦ꯫ 550ꯗ, ꯀꯩꯅꯣ ꯃꯔꯤꯁꯤꯒꯗ 550ꯗ ꯑꯗꯨꯝ ꯌꯥꯏ ꯌꯥꯗꯦ ꯑꯗꯨꯝ ꯀꯣꯃꯦꯟꯇ ꯍꯥꯏꯕꯤꯔꯛꯎꯀꯣ꯫ ꯑꯩꯁꯨ ꯀꯌꯥꯝ ꯈꯪꯕ ꯅꯠꯇꯦꯕ, ꯑꯩꯗꯤ ꯀꯌꯥ ꯀꯌꯥ ꯄꯤꯅꯒꯦ ꯈꯣꯠꯅꯒꯦ ꯍꯥꯏꯗꯣ ꯈꯪꯗꯦꯕ꯫ ꯀꯌꯥ ꯄꯤꯅꯕ ꯀꯌꯥ ꯊꯣꯏꯕꯁꯨ ꯈꯪꯗꯦ꯫ ꯁꯨꯝ ꯃꯤꯅ ꯍꯥꯏꯔꯛꯑꯦ, ꯑꯩꯒꯤꯗꯣ ꯈꯔ ꯄꯤꯔꯦ, ꯈꯔ ꯉꯥꯡꯅꯔꯦ ꯈꯣꯠꯅꯔꯦ, ꯁꯨꯝ ꯄꯨꯔꯒ ꯂꯥꯛꯑꯦ ꯃꯌꯥꯝ꯫ ꯑꯗꯣ ꯑꯩ ꯏꯁꯇꯤꯜ ꯄꯨꯈꯝꯁꯦ ꯌꯥꯏ ꯌꯥꯗꯦ ꯑꯗꯨꯝ ꯀꯣꯃꯦꯟꯗ ꯁꯨꯝ ꯍꯥꯏꯕꯤꯔꯝꯃꯣꯕꯀꯣ꯫ ꯈꯔ ꯇꯥꯡꯕ꯭ꯔꯥ ꯍꯣꯡꯕ꯭ꯔꯥ ꯆꯞ ꯆꯥꯕ꯭ꯔꯥ ꯌꯥꯏꯗ ꯀꯥ ꯍꯥꯏꯗꯣ꯫ ꯑꯗꯣ ꯁꯤꯅꯤ ꯃꯌꯥꯝ꯫ ꯑꯗꯨ ꯃꯌꯥꯝ ꯑꯩꯈꯣꯏ ꯁꯣꯝꯗꯗꯤ ꯈꯪꯗꯦ, ꯏꯁꯇꯤꯜ ꯂꯧꯅꯕ꯭ꯔꯥ ꯂꯧꯅꯗꯕ꯭ꯔꯥ꯫ ꯑꯁꯤꯗꯗꯤ ꯂꯧꯕꯗꯨꯗꯤ ꯑꯩꯗꯤ ꯑꯗꯨꯝ ꯈꯔ ꯐꯔꯦ ꯍꯥꯏꯅ ꯀꯩꯅꯣ ꯇꯧꯔꯦ꯫ ꯑꯗꯨ ꯃꯌꯥꯝ, ꯋꯥꯁꯨ ꯋꯥꯔꯦ꯫ ꯑꯗꯣ ꯚꯤꯗꯤꯑꯣꯁꯦ ꯉꯁꯤꯒꯤꯗꯤ ꯑꯗꯨꯝ ꯂꯣꯏꯁꯤꯟꯖꯔꯒꯦꯀꯣ ꯃꯌꯥꯝ꯫ ꯉꯁꯤꯒꯤꯗꯤ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ ꯕꯥꯏ꯫